ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯣꯔ ꯁ꯭ꯇꯣꯔꯤ ꯃꯥꯏꯕꯒꯤ ꯂꯩꯕꯥꯛ ꯍꯥꯏꯔꯤꯕ ꯋꯥꯔꯤ ꯑꯗꯨꯒꯤ ꯑꯍꯨꯝꯁꯨꯕ ꯇꯥꯡꯀꯛ ꯃꯌꯥꯝꯗ ꯈꯨꯗꯣꯜ ꯇꯝꯖꯔꯤ꯫ ꯁꯥꯍꯨꯝ ꯑꯗꯨ ꯐꯪꯕꯗ ꯊꯥꯕꯨꯡ ꯑꯃꯗꯤ ꯌꯥꯏꯇꯣꯡ, ꯀꯩꯈꯥ ꯂꯥꯡꯕ, ꯕꯣꯕꯤꯁꯟ ꯑꯃꯗꯤ ꯈꯣꯏꯕꯤ ꯃꯈꯣꯏꯁꯤꯡ ꯑꯗꯨꯅ ꯍꯥꯏꯅꯩ, "ꯑꯦ, ꯀꯔꯤꯅꯣ ꯍꯧꯖꯤꯛꯀꯤ ꯁꯥꯍꯨꯝꯗꯨꯗꯤ? ꯀꯩꯅꯣꯝ ꯇꯧꯗ꯭ꯔꯣ?" ꯃꯗꯨꯗ ꯊꯥꯕꯨꯡꯅ, "ꯍꯧꯔꯛꯏꯕꯅꯦ, ꯍꯧꯔꯛꯏꯕ꯫" ꯑꯁꯨꯝꯅ ꯍꯥꯏꯅꯔꯤꯉꯩ ꯃꯈꯣꯏꯒꯤ ꯃꯅꯥꯛꯇ ꯂꯩꯔꯤꯕ ꯑꯣꯖꯥ ꯑꯗꯨꯅ, "ꯍꯥꯏ ꯍꯥꯏ, ꯅꯈꯣꯏ ꯃꯉꯥꯁꯨ ꯂꯨꯞꯅꯅꯕ ꯇꯧꯔꯣ꯫ ꯑꯇꯩ ꯅꯃꯥꯟꯅꯕꯁꯤꯡ ꯂꯨꯞꯂꯤꯕꯁꯤ ꯎꯗꯕ꯭ꯔꯣ?" ꯑꯗꯨꯝꯅ ꯍꯥꯏꯔꯛꯄ ꯑꯗꯨꯗ ꯊꯥꯕꯨꯡ, ꯈꯣꯏꯕꯤ ꯑꯃꯗꯤ ꯃꯈꯣꯏꯒꯤ ꯃꯃꯥꯟꯅꯕꯁꯤꯡ ꯑꯗꯣ ꯄꯨꯈ꯭ꯔꯤ ꯑꯗꯨꯗ ꯇꯞꯅ ꯇꯞꯅ ꯀꯨꯝꯊꯔꯛꯏ꯫ ꯄꯨꯈ꯭ꯔꯤ ꯑꯗꯨꯒꯤ ꯏꯃꯥꯏꯗꯣ ꯍꯦꯛ ꯊꯦꯡꯕꯒ ꯃꯈꯣꯏꯒꯤ ꯃꯁꯥꯗ ꯀꯔꯤꯒꯨꯝꯕ ꯑꯃ ꯇꯧꯏ꯫ ꯃꯁꯥ ꯑꯗꯣ ꯏꯇꯥꯎ ꯇꯥꯎꯕ, ꯀꯔꯤꯒꯨꯝꯕ ꯍꯧꯈ꯭ꯔꯕ ꯄꯨꯟꯁꯤꯒꯤ ꯋꯥꯔꯤ ꯀꯌꯥ ꯑꯃ ꯅꯤꯡꯁꯤꯡꯕꯒꯨꯝ ꯇꯧꯕꯗꯨꯝ ꯇꯧꯏ꯫ ꯑꯁꯨꯝꯅ ꯈꯟꯅ ꯈꯟꯅ ꯃꯈꯣꯏ ꯑꯁꯨꯝ ꯀꯨꯝꯊꯔꯛꯄꯅ ꯍꯧꯖꯤꯛꯇꯤ ꯀꯔꯤꯒꯨꯝꯕ ꯈꯔ ꯑꯃꯨꯛ ꯊꯦꯡꯅꯔꯦ꯫ ꯃꯗꯨꯗꯤ ꯃꯈꯣꯏꯒꯤ ꯃꯈꯣꯡ ꯂꯩꯃꯥꯏ ꯊꯪꯂꯤꯕ ꯃꯈꯣꯡ ꯈꯣꯡꯗꯣꯟꯗꯒꯤꯅ ꯈꯨꯔꯨ ꯐꯥꯎꯕ ꯐꯣꯡ ꯐꯣꯡ ꯁꯥꯔꯤ, ꯑꯗꯨꯒ ꯈꯨꯔꯨꯒꯤ ꯃꯊꯛꯁꯤꯡꯗꯨꯗꯅ ꯏꯪ ꯏꯪ ꯂꯥꯎꯔꯤ꯫ ꯑꯁꯨꯝꯅ ꯑꯁꯨꯝ ꯀꯨꯝꯊꯔꯛꯂꯕꯒꯤ ꯇꯨꯡꯗ ꯍꯧꯖꯤꯛꯇꯤ ꯑꯣꯖꯥ ꯑꯗꯨꯅ "ꯅꯈꯣꯏ ꯑꯃꯨꯛꯇ ꯄꯨꯂꯞ ꯂꯨꯞꯂꯣ" ꯍꯥꯏꯗꯨꯅ ꯂꯥꯎꯔꯛꯈꯤ꯫ ꯃꯇꯝ ꯑꯗꯨꯗ ꯃꯈꯣꯏ ꯃꯌꯥꯝ ꯑꯗꯣ ꯑꯃꯨꯛꯇ ꯄꯨꯂꯞ ꯂꯨꯞꯈꯤ꯫ ꯑꯁꯨꯝꯅ ꯏꯁꯤꯡ ꯑꯗꯨꯗ ꯍꯦꯛ ꯂꯨꯞꯊꯈꯤꯕꯒ ꯃꯈꯣꯏꯁꯤꯡ ꯑꯗꯣ ꯑꯇꯣꯞꯄ ꯑꯃꯝꯕ ꯉꯥꯛꯇꯒꯤ ꯁꯪꯁꯥꯔ ꯑꯃꯗ ꯐꯥꯎꯗꯣꯔꯛꯂꯦ꯫ ꯍꯥꯏꯔꯤꯕ ꯃꯐꯝ ꯑꯗꯨꯗ ꯅꯨꯃꯤꯠ ꯊꯣꯛꯏ꯫ ꯅꯨꯃꯤꯠ ꯊꯣꯛꯂꯕꯁꯨ ꯑꯃꯝꯕ ꯅꯣꯡꯅ ꯈꯟꯖꯤꯟꯈꯤꯕꯗꯒꯤ ꯑꯗꯨꯃꯛ ꯃꯝꯂꯤ ꯁꯥꯔꯤ ꯇꯧꯏ꯫ ꯑꯗꯨꯒ ꯑꯃꯨꯕ ꯃꯩꯈꯨ ꯃꯌꯥꯜ ꯑꯃ ꯅꯣꯡꯊꯛꯇꯁꯨ ꯆꯕꯨꯟ ꯆꯕꯨꯟ ꯀꯥꯗꯨꯅ ꯄꯥꯏꯗꯨꯅ ꯂꯩꯔꯤ꯫ ꯃꯈꯣꯏꯅ ꯂꯦꯞꯂꯤꯕ ꯂꯩꯃꯥꯏ ꯑꯗꯨꯁꯨ ꯃꯨꯁꯤꯟ ꯃꯨꯏ, ꯀꯔꯤ ꯑꯃꯠꯇ ꯂꯩꯕ ꯎꯗꯦ꯫ ꯅꯥꯄꯤ ꯁꯤꯡꯅꯥꯡ ꯎ ꯋꯥ ꯑꯃꯠꯇ ꯍꯧꯗꯦ꯫ ꯑꯗꯨꯒ ꯃꯐꯝ ꯃꯐꯝ ꯖꯒꯥ ꯖꯒꯥꯁꯤꯡꯗꯁꯨ ꯃꯩꯅ ꯉꯔꯪ ꯉꯔꯪ ꯆꯥꯛꯂꯤ꯫ ꯇꯧꯔꯤꯕꯁꯤꯡ ꯑꯗꯨꯗ ꯃꯈꯣꯏꯁꯤꯡ ꯑꯗꯨꯅ ꯍꯥꯏꯅꯩ, "ꯑꯩꯈꯣꯏꯅ ꯂꯩꯔꯤꯕꯁꯤꯕꯨ ꯅꯣꯔꯣꯛ ꯍꯥꯏꯕꯗꯨꯔꯥ?" ꯍꯥꯏꯗꯨꯅ꯫ ꯃꯇꯝ ꯑꯗꯨꯗ ꯈꯣꯏꯕꯤꯅ ꯊꯥꯕꯨꯡꯒꯤ ꯃꯅꯥꯛꯇ ꯆꯪꯁꯤꯜꯂꯛꯂꯒ, "ꯏꯇꯥꯎ, ꯑꯩꯈꯣꯏꯅ ꯆꯪꯂꯨꯔꯤꯕꯁꯤꯕꯨ ꯅꯣꯔꯣꯛ ꯍꯥꯏꯕꯗꯨꯔꯣ?" ꯑꯁꯨꯝꯅ ꯍꯥꯏꯅꯔꯤꯉꯩ ꯈꯪꯍꯧꯗꯅ ꯃꯀꯣꯛꯇ ꯃꯩ ꯉꯔꯪ ꯉꯔꯪ ꯆꯥꯛꯄ, ꯑꯉꯥꯡꯕ ꯐꯤ ꯑꯃꯅ ꯃꯀꯣꯛ ꯀꯨꯞꯄ, ꯃꯈꯨꯠ ꯃꯁꯥ ꯑꯗꯨꯅ ꯁꯔꯨ ꯁꯔꯥꯡ ꯉꯥꯛꯇꯃꯛ ꯄꯥꯜꯂꯕ ꯂꯥꯏ ꯑꯃ ꯃꯈꯣꯏꯒꯤ ꯃꯅꯥꯛꯇ ꯆꯩꯁꯨ ꯑꯃ ꯁꯨꯗꯨꯅ ꯂꯥꯛꯂꯤ꯫ ꯃꯗꯨ ꯎꯕꯗ ꯃꯈꯣꯏ ꯃꯌꯥꯝ ꯑꯗꯣ ꯆꯞ ꯆꯞ ꯂꯦꯞꯇꯨꯅ ꯌꯦꯡꯗꯨꯅ ꯂꯩ꯫ ꯃꯇꯝ ꯑꯗꯨꯗ ꯂꯥꯛꯂꯤꯕ ꯐꯤ ꯑꯉꯥꯡꯕ ꯏꯟꯕ, ꯃꯀꯣꯛꯇ ꯃꯩ ꯉꯔꯪ ꯉꯔꯪ ꯆꯥꯛꯄ ꯑꯗꯨꯅ ꯃꯈꯣꯏ ꯃꯌꯥꯝꯗ ꯍꯥꯏꯔꯛꯏ, ꯅꯈꯣꯏꯕꯨ ꯑꯩꯅ ꯇꯔꯥꯝꯅ ꯑꯣꯛꯂꯤ꯫ ꯅꯈꯣꯏꯅ ꯃꯐꯝ ꯑꯁꯤꯗ ꯂꯥꯛꯂꯤꯕꯁꯤ ꯅꯈꯣꯏꯅ ꯇꯝꯂꯨꯕ ꯃꯍꯩ, ꯅꯈꯣꯏꯅ ꯀꯥꯎꯈ꯭ꯔꯕꯁꯤꯡ ꯑꯗꯨ ꯅꯤꯡꯁꯤꯡꯅꯅꯕꯒꯤꯗꯃꯛꯇ ꯂꯥꯛꯂꯤꯕ ꯅꯠꯇ꯭ꯔꯣ?" ꯑꯁꯨꯝꯅ ꯍꯥꯏꯔꯛꯄꯗꯨꯗ ꯂꯩꯔꯤꯕ ꯃꯥꯏꯕ ꯇꯝꯈꯠꯂꯛꯂꯤꯕꯁꯤꯡ ꯑꯗꯨꯅ "ꯍꯣꯏ, ꯃꯥꯅꯤ" ꯍꯥꯏꯗꯨꯅ ꯈꯨꯝꯃꯤ꯫ ꯃꯁꯤꯗꯒꯤꯗꯤ, "ꯐꯔꯦ, ꯐꯔꯦ, ꯑꯗꯨꯗꯤ ꯑꯩꯒꯤ ꯏꯇꯨꯡ ꯏꯜꯂꯛꯎ" ꯍꯥꯏꯗꯨꯅ ꯃꯍꯥꯛ ꯃꯃꯥꯡ ꯊꯥꯅ ꯆꯠꯈ꯭ꯔꯤ꯫ ꯐꯤ ꯑꯉꯥꯡꯕꯅ ꯃꯀꯣꯛ ꯀꯨꯞꯄ, ꯃꯀꯣꯛꯇ ꯃꯩ ꯉꯔꯪ ꯉꯔꯪ ꯆꯥꯛꯄ ꯑꯗꯨꯅ ꯆꯠꯈꯤꯕꯗꯨꯗ ꯃꯌꯥꯝꯁꯨ ꯃꯇꯨꯡ ꯏꯟꯅꯔꯤ꯫ ꯃꯇꯝ ꯑꯗꯨꯗ ꯈꯣꯏꯕꯤꯅ ꯊꯥꯕꯨꯡꯗ, "ꯏꯇꯥꯎ, ꯃꯥꯒꯤ ꯐꯤꯁꯤ ꯌꯥꯝꯅ ꯄꯥꯝꯃꯦ꯫" "ꯑꯦ, ꯀꯔꯤꯒꯤꯅꯣ ꯑꯗꯨꯗꯤ ꯏꯇꯥꯎ? ꯃꯩꯅ ꯉꯔꯪ ꯉꯔꯪ ꯆꯥꯛꯑꯁꯨ ꯐꯤꯁꯤꯗꯤ ꯀꯔꯤꯝꯇ ꯆꯥꯛꯇ꯭ꯔꯤꯁꯤꯗꯤ꯫ ꯃꯩꯅ ꯆꯥꯛꯄ ꯉꯝꯗꯕ ꯐꯤꯁꯤꯗꯤ ꯌꯥꯝꯅ ꯀꯜꯂꯝꯒꯅꯤ꯫ ꯁꯦꯒꯥꯏꯕ, ꯆꯥꯛꯄ, ꯃꯟꯕ ꯑꯃꯠꯇ ꯂꯩꯔꯝꯃꯣꯏ꯫ ꯑꯗꯨꯒꯤ ꯁꯨꯝ ꯄꯥꯝꯕꯒꯤ ꯋꯥꯅꯤꯗ꯫" "ꯑꯣ, ꯑꯉꯥꯡꯕ ꯐꯤ ꯑꯁꯤꯗꯤ ꯅꯪꯗꯤ ꯀꯔꯤꯗ ꯁꯤꯖꯤꯟꯅꯗꯣꯔꯤꯕ?" "ꯏꯇꯥꯎ, ꯐꯨꯔꯤꯠ ꯇꯨꯒꯦ ꯇꯧꯕꯅꯤꯗ꯫" ꯑꯁꯨꯝꯅ ꯍꯥꯏꯔꯒ ꯃꯕꯥꯅꯤ ꯊꯤꯛ ꯊꯤꯛ ꯅꯣꯛꯏ꯫ ꯁꯥꯟꯅꯔꯤꯕ ꯋꯥꯔꯤ ꯑꯗꯣ ꯃꯅꯥꯛꯇ ꯆꯠꯃꯤꯟꯅꯔꯤꯕꯁꯤꯡ ꯑꯗꯨꯁꯨ ꯇꯥꯔꯤꯕꯅꯤ, ꯑꯗꯨꯅ ꯃꯈꯣꯏꯁꯨ ꯊꯤꯛ ꯊꯤꯛ ꯅꯣꯛꯂꯤ꯫ ꯑꯁꯨꯝꯅ ꯑꯁꯨꯝ ꯂꯥꯛꯄꯅ ꯍꯧꯖꯤꯛꯇꯤ ꯃꯈꯣꯏꯒꯤ ꯃꯃꯥꯡꯗ ꯆꯠꯂꯤꯕ ꯐꯤ ꯑꯉꯥꯡꯕ ꯏꯟꯕ ꯆꯩꯁꯨ ꯁꯨꯕ ꯂꯥꯏ ꯑꯗꯣ ꯆꯞ ꯂꯦꯞꯈ꯭ꯔꯤ, ꯑꯗꯨꯒ ꯍꯥꯏꯔꯛꯏ, "ꯁꯤꯗꯒꯤ, ꯑꯩꯅ ꯂꯦꯞꯂꯤꯕ ꯑꯁꯤꯗꯒꯤ ꯅꯈꯣꯏꯒꯤ ꯁꯣꯝꯂꯣꯝꯗ ꯑꯁꯨꯝꯅ ꯆꯠꯂꯒ ꯈꯣꯡꯀꯥꯞ 10 ꯍꯦꯛ ꯁꯨꯕꯗ ꯄꯨꯈ꯭ꯔꯤ ꯑꯃꯃꯝ ꯊꯦꯡꯅꯒꯅꯤ꯫ ꯍꯥꯏꯔꯤꯕ ꯄꯨꯈ꯭ꯔꯤ ꯑꯗꯨꯗ ꯂꯨꯞꯂꯨ꯫ ꯄꯨꯈ꯭ꯔꯤ ꯑꯗꯨꯒꯤ ꯃꯅꯨꯡꯗ ꯅꯈꯣꯏꯅ ꯀꯔꯤꯒꯨꯝꯕ ꯈꯔ ꯊꯦꯡꯅꯒꯅꯤ꯫ ꯍꯥꯏꯔꯤꯕꯁꯤꯡ ꯑꯗꯨ ꯅꯈꯣꯏꯅ ꯂꯥꯟꯊꯦꯡꯅꯔꯝꯂꯕꯒꯤ ꯇꯨꯡꯗ ꯑꯩꯒꯤ ꯏꯅꯥꯛꯇ ꯑꯃꯨꯛ ꯍꯟꯅ ꯂꯥꯛꯀꯗꯕꯅꯤ꯫ ꯍꯥꯟꯅ ꯂꯥꯛꯄ ꯃꯤꯁꯛ ꯑꯗꯨꯅ ꯈ꯭ꯋꯥꯏꯗꯒꯤ ꯍꯦꯟꯅ ꯃꯒꯨꯟ ꯂꯩꯕ ꯃꯤ ꯑꯣꯏꯒꯗꯧꯔꯤꯕꯅꯤꯀꯣ꯫" ꯑꯁꯨꯝꯅ ꯍꯥꯏꯔꯛꯄꯗꯨꯗ ꯃꯈꯣꯏ ꯃꯌꯥꯝꯁꯨ ꯍꯧꯖꯤꯛ ꯍꯧꯖꯤꯛ ꯃꯈꯣꯏꯒꯤ ꯃꯃꯥꯡꯗ ꯂꯦꯞꯂꯤꯕ ꯐꯤꯉꯥꯡ ꯏꯟꯕ ꯂꯥꯏ ꯑꯗꯨꯒꯤ ꯃꯍꯥꯛꯅ ꯈꯨꯗꯣꯝꯕꯤ ꯊꯤꯜꯂꯤꯕ ꯅꯥꯀꯜ ꯑꯗꯣꯝꯗ ꯃꯈꯣꯏ ꯃꯊꯪ ꯃꯊꯪ ꯈꯣꯡꯀꯥꯞ 10 ꯆꯠꯅꯔꯤ꯫ ꯑꯁꯨꯝꯅ ꯍꯥꯏꯕꯒ ꯇꯧꯕꯒ ꯈꯣꯡꯀꯥꯞ 10 ꯍꯦꯛ ꯁꯨꯕꯒ ꯃꯈꯣꯏ ꯃꯈꯣꯏꯒꯤ ꯃꯃꯤꯠꯇ ꯄꯨꯈ꯭ꯔꯤ ꯑꯃꯃꯝ ꯎꯔꯤ꯫ ꯄꯨꯈ꯭ꯔꯤ ꯑꯗꯨꯗ ꯃꯈꯣꯏꯅ ꯌꯦꯡꯊꯔꯨꯕ ꯃꯇꯝꯗ ꯄꯨꯈ꯭ꯔꯤ ꯑꯗꯨꯒꯤ ꯏꯁꯤꯡ ꯑꯗꯣ ꯉꯥꯡꯁꯪ ꯉꯥꯡꯉꯤ꯫ ꯉꯥꯡꯂꯤꯕ ꯏꯁꯤꯡ ꯑꯗꯨꯗ ꯃꯈꯣꯏ ꯑꯃꯃꯝ ꯑꯣꯏꯅ ꯆꯣꯡꯊꯅꯈꯤ꯫ ꯑꯗꯨꯝꯅ ꯆꯣꯡꯊꯈꯤꯕ ꯑꯗꯨꯗ ꯄꯨꯈ꯭ꯔꯤ ꯑꯗꯨꯒꯤ ꯃꯅꯨꯡꯗ ꯀꯔꯤꯅꯣ ꯈꯪꯗꯕ ꯑꯃꯅ ꯃꯈꯣꯏꯒꯤ ꯈꯨꯗꯥꯡ ꯄꯥꯏꯗꯨꯅ ꯆꯤꯡꯊꯈꯤ꯫ ꯑꯗꯨꯝꯅ ꯆꯤꯡꯊꯈꯤꯕ ꯑꯗꯨꯗ ꯃꯈꯣꯏ ꯑꯗꯣ ꯑꯇꯣꯞꯄ ꯃꯥꯂꯦꯝ ꯑꯃꯗ ꯑꯃꯨꯛ ꯐꯥꯎꯗꯣꯔꯛꯂꯤ꯫ ꯃꯥꯂꯦꯝ ꯑꯗꯨꯗꯤ ꯄꯨꯡꯉꯥꯡ ꯉꯥꯡꯉꯤ꯫ ꯌꯦꯡꯈꯤ ꯌꯦꯡꯈꯤꯕ ꯈꯨꯗꯤꯡꯃꯛꯇ ꯃꯆꯨ ꯑꯃꯠꯇ ꯎꯗꯦ, ꯁꯨꯞꯅꯒꯤ ꯑꯉꯥꯡꯕꯒꯤ ꯑꯉꯥꯡꯕ ꯉꯥꯛꯇꯅꯤ꯫ ꯃꯇꯝ ꯑꯗꯨꯗ ꯃꯀꯣꯛ ꯑꯅꯤ ꯑꯅꯤ ꯄꯥꯡꯕ ꯁꯔꯨ ꯁꯔꯥꯡ ꯃꯌꯥꯝ ꯑꯃ ꯃꯈꯣꯏꯒꯤ ꯃꯅꯥꯛ ꯇꯝꯅ ꯆꯦꯟꯁꯤꯜꯂꯛꯏ꯫ ꯃꯇꯝ ꯑꯗꯨꯗ ꯈꯣꯏꯕꯤꯗꯤ ꯀꯔꯤ ꯇꯧꯒꯗꯕꯅꯣ ꯈꯪꯗꯕꯅ ꯃꯍꯥꯛꯅ ꯍꯩꯖꯕ ꯂꯩꯋꯥ ꯃꯟꯇ꯭ꯔ ꯀꯌꯥ ꯁꯣꯟꯗꯨꯅ ꯁꯔꯨ ꯁꯔꯥꯡ ꯑꯗꯨꯕꯨ ꯉꯥꯛꯊꯣꯛꯅꯅꯕ ꯍꯣꯠꯅꯔꯤ꯫ ꯁꯔꯨ ꯁꯔꯥꯡꯁꯤꯡ ꯑꯗꯨꯅ ꯆꯦꯟꯁꯤꯜꯂꯛꯄꯗ ꯉꯥꯛꯊꯣꯛꯂꯤꯕ ꯈꯣꯏꯕꯤꯗꯣ ꯉꯥꯛꯄ ꯉꯝꯂꯛꯇ꯭ꯔꯗꯨꯅ ꯃꯍꯥꯛꯀꯤꯁꯨ ꯂꯥꯏꯋꯥ ꯃꯟꯇ꯭ꯔ ꯀꯌꯥ ꯄꯨꯊꯣꯛꯇꯨꯅ ꯃꯍꯥꯛꯀꯤ ꯃꯈꯨꯠ ꯑꯗꯨꯗ ꯀꯜꯂꯕ ꯃꯩꯇꯤꯛ ꯃꯌꯥꯏ ꯀꯜꯂꯕ ꯊꯥꯡꯁꯥꯡ ꯑꯃ ꯄꯨꯊꯣꯔꯛꯂꯤ꯫ ꯍꯥꯏꯔꯤꯕ ꯊꯥꯡꯁꯥꯡ ꯑꯁꯤ ꯃꯍꯥꯛꯀꯤ ꯃꯄꯥꯡꯒꯜꯗꯒꯤ ꯁꯦꯝꯂꯤꯕꯅꯤ꯫ ꯊꯥꯡꯁꯥꯡ ꯑꯁꯤꯒꯤ ꯃꯉꯥꯜ ꯑꯃꯗꯤ ꯃꯍꯥꯛꯀꯤ ꯁꯛꯇꯤ ꯑꯗꯨꯅ ꯂꯥꯛꯂꯤꯕ ꯁꯔꯨ ꯁꯔꯥꯡꯁꯤꯡ ꯑꯗꯨꯕꯨ ꯃꯀꯛ ꯃꯀꯛ ꯀꯛꯊꯔꯛꯏ꯫ ꯑꯗꯨꯝꯅ ꯀꯛꯊꯔꯛꯄꯗꯨꯗ ꯁꯔꯨ ꯁꯔꯥꯡ ꯃꯌꯥꯝ ꯑꯃ ꯃꯥꯒꯤ ꯃꯅꯥꯛ ꯇꯝꯅ ꯆꯦꯟꯁꯤꯜꯂꯛꯂꯤꯕ ꯑꯗꯣ ꯍꯟꯗꯨꯅ ꯆꯦꯟꯅꯈ꯭ꯔꯦ꯫ ꯑꯁꯨꯝꯅ ꯍꯟꯗꯨꯅ ꯆꯦꯟꯅꯈꯤꯕ ꯑꯗꯨꯗ ꯈꯣꯏꯕꯤꯗꯣ ꯌꯥꯝꯅ ꯍꯔꯥꯎꯖꯔꯤ꯫ ꯑꯗꯨꯕꯨ ꯃꯍꯥꯛꯀꯤ ꯂꯩꯔꯤꯕ ꯃꯄꯥꯡꯒꯜꯁꯤꯡ ꯑꯗꯨꯅ ꯃꯍꯥꯛꯀꯤ ꯃꯈꯨꯠꯇ ꯊꯥꯡꯁꯥꯡ ꯑꯃ ꯁꯦꯝꯗꯨꯅ ꯃꯉꯥꯜ ꯅꯥꯏꯔꯕ ꯑꯔꯪꯕ ꯄꯣꯠꯁꯛ ꯑꯃ ꯊꯥꯗꯣꯛꯇꯨꯅ ꯊꯝꯈꯤꯕꯅ ꯃꯔꯝ ꯑꯣꯏꯔꯒ ꯃꯍꯥꯛ ꯑꯗꯣ ꯌꯥꯝꯅ ꯆꯣꯛꯊꯈ꯭ꯔꯦ꯫ ꯃꯁꯤꯗꯒꯤꯗꯤ ꯃꯍꯥꯛ ꯋꯥꯅ ꯑꯁꯨꯝ ꯂꯦꯞꯇꯨꯅ ꯂꯩꯔꯤꯉꯩ ꯀꯅꯥꯒꯨꯝꯕ ꯑꯃꯅ ꯃꯍꯥꯛꯄꯨ ꯂꯨꯁꯝꯗ ꯄꯥꯏꯗꯨꯅ ꯃꯊꯛꯇ ꯆꯤꯡꯈꯠꯈꯤ꯫ ꯑꯗꯨꯝꯅ ꯍꯦꯛ ꯆꯤꯡꯈꯠꯄꯒ ꯃꯍꯥꯛ ꯉꯥꯡꯁꯪ ꯉꯥꯡꯕ ꯄꯨꯈ꯭ꯔꯤ ꯑꯗꯨꯗꯒꯤ ꯐꯥꯎꯒꯠꯂꯛꯂꯤ꯫ ꯃꯍꯥꯛꯅ ꯐꯥꯎꯒꯠꯂꯤꯕ ꯑꯗꯨꯒꯨꯝꯅ ꯃꯊꯪ ꯃꯊꯪ ꯂꯣꯏꯅꯃꯛ ꯐꯥꯎꯒꯠꯅꯔꯛꯂꯤ꯫ ꯃꯇꯝ ꯑꯗꯨꯗ ꯌꯥꯝꯅ ꯉꯛꯂꯤꯕ ꯑꯃꯅ ꯊꯥꯕꯨꯡꯗꯤ ꯏꯍꯥꯟ ꯍꯥꯟꯅ ꯃꯌꯥꯝꯗꯒꯤ ꯃꯀꯣꯛ ꯊꯣꯡꯅ ꯃꯈꯣꯏꯅ ꯏꯁꯤꯡ ꯂꯨꯞꯄꯨꯆꯣ ꯍꯥꯏꯔꯤꯕ ꯂꯥꯏ ꯑꯗꯨꯒꯤ ꯃꯅꯥꯛꯇ ꯂꯦꯞꯇꯨꯅ ꯂꯩꯔꯝꯂꯤ꯫ ꯃꯇꯝ ꯑꯗꯨꯗ ꯃꯌꯥꯝꯅ ꯄꯨꯡꯉꯛ ꯉꯛꯂꯗꯨꯅ ꯊꯥꯕꯨꯡꯗ, "ꯅꯪꯗꯤ ꯃꯇꯧ ꯀꯔꯝꯅ ꯇꯧꯔꯤꯕꯅꯣ? ꯅꯍꯥꯛꯇꯤ ꯄꯨꯈ꯭ꯔꯤ ꯑꯗꯨꯗ ꯂꯨꯞꯇ꯭ꯔꯕꯔꯥ?" ꯍꯥꯏꯗꯨꯅ ꯍꯪꯉꯛꯏ꯫ ꯃꯇꯝ ꯑꯗꯨꯗ ꯊꯥꯕꯨꯡꯅ, "ꯑꯩ ꯂꯨꯞꯆꯩ꯫ ꯑꯩꯍꯥꯛꯅ ꯄꯨꯈ꯭ꯔꯤ ꯑꯗꯨꯒꯤ ꯃꯅꯨꯡꯗ ꯍꯦꯛ ꯂꯨꯞꯂꯒ ꯌꯥꯝꯈ꯭ꯔꯕ ꯁꯔꯨ ꯁꯔꯥꯡ ꯃꯌꯥꯝ ꯑꯃ ꯑꯩꯒꯤ ꯏꯅꯥꯛ ꯇꯝꯅ ꯂꯥꯛꯈꯤ꯫ ꯑꯗꯨꯕꯨ ꯃꯇꯝ ꯑꯗꯨꯗ ꯑꯩꯍꯥꯛꯅ ꯁꯔꯨ ꯁꯔꯥꯡꯁꯤꯡ ꯑꯗꯨꯗ ꯑꯩꯒꯤ ꯑꯣꯏꯕ ꯄꯥꯡꯒꯜ ꯊꯧꯅꯥ ꯀꯌꯥ ꯄꯨꯊꯣꯛꯇꯨꯅ ꯅꯨꯃꯤꯠ ꯑꯃ ꯊꯣꯛꯍꯟꯈꯤ꯫ ꯍꯥꯏꯔꯤꯕ ꯅꯨꯃꯤꯠ ꯑꯗꯣ ꯍꯦꯛ ꯊꯣꯛꯂꯛꯄꯗꯒꯤꯗꯤ ꯃꯐꯝ ꯑꯗꯨꯗ ꯂꯩꯔꯝꯕ ꯑꯉꯥꯡꯕ ꯃꯆꯨꯁꯤꯡ ꯑꯗꯣ ꯂꯣꯏꯅꯃꯛ ꯃꯥꯡꯈꯤꯗꯨꯅ ꯁꯪꯕꯥꯟꯅꯔꯕ ꯑꯇꯤꯌꯥ ꯑꯣꯟꯈꯤ, ꯑꯗꯨꯒ ꯂꯧꯕꯨꯛ ꯂꯝꯍꯥꯡ, ꯄꯥꯠ ꯇꯨꯔꯦꯜ ꯑꯃꯗꯤ ꯁꯪꯕꯥꯟꯅꯔꯕ ꯂꯧꯕꯨꯛ, ꯎ ꯋꯥ ꯑꯗꯒꯤ ꯐꯖ ꯐꯖꯔꯕ ꯄꯥꯠ ꯃꯌꯥꯝ ꯑꯃ ꯁꯦꯝꯒꯠꯂꯛꯈꯤ꯫ ꯑꯗꯨꯒ ꯑꯩꯒꯤ ꯏꯅꯥꯛ ꯇꯝꯅ ꯆꯦꯟꯁꯤꯜꯂꯛꯂꯤꯕ ꯁꯔꯨ ꯁꯔꯥꯡꯁꯤꯡ ꯑꯗꯨꯁꯨ ꯅꯃꯨ ꯇꯥꯏꯕꯪ ꯃꯤ ꯐꯖ ꯐꯖꯔꯕ ꯂꯩꯁꯥꯕꯤ ꯀꯌꯥ ꯑꯣꯟꯊꯣꯔꯛꯈꯤ꯫ ꯑꯁꯨꯝꯅ ꯑꯣꯟꯊꯣꯛꯄ ꯍꯦꯛ ꯂꯣꯏꯕꯒ ꯑꯩ ꯑꯁꯦ ꯀꯅꯥꯒꯨꯝꯕ ꯑꯃꯅ ꯂꯨꯈꯝꯗ ꯄꯥꯏꯗꯨꯅ ꯆꯤꯡꯈꯠꯂꯛꯈꯤ, ꯑꯗꯨꯒ ꯑꯩꯕꯨ ꯄꯨꯈ꯭ꯔꯤ ꯑꯗꯨꯗꯒꯤ ꯐꯥꯎꯒꯠꯂꯛꯈꯤ꯫ ꯑꯩꯅ ꯄꯨꯈ꯭ꯔꯤ ꯑꯗꯨꯗꯒꯤ ꯐꯥꯎꯒꯠꯂꯛꯄꯗꯗꯤ ꯉꯁꯥꯏ ꯉꯥꯡꯁꯪ ꯉꯥꯡꯍꯧꯕ ꯄꯨꯈ꯭ꯔꯤꯒꯤ ꯃꯆꯨ ꯑꯗꯣ ꯁꯪꯕꯥꯟꯅꯔꯕ ꯂꯪꯇ꯭ꯔꯤꯛ ꯂꯪꯂꯕ ꯏꯁꯤꯡ ꯑꯃꯒꯨꯝ ꯑꯣꯏꯗꯨꯅ ꯂꯩꯔꯝꯂꯤ꯫ ꯑꯗꯨꯗꯒꯤ ꯑꯩ ꯀꯥꯈꯠꯂꯛꯂꯒ ꯑꯩꯕꯨ ꯈꯨꯗꯣꯝꯕꯤ ꯊꯤꯟꯗꯨꯅ ꯇꯥꯛꯄꯤꯔꯤꯕ ꯂꯥꯏꯉꯥꯡ ꯑꯁꯤꯒꯤ ꯃꯅꯥꯛꯇ ꯂꯦꯞꯂꯝꯂꯤꯕ ꯑꯁꯤꯅꯤ꯫" ꯑꯁꯨꯝꯅ ꯍꯥꯏꯔꯛꯄꯗꯨꯗ ꯃꯌꯥꯝꯅ ꯊꯥꯕꯨꯡꯅ ꯂꯨꯞꯂꯨꯕ ꯄꯨꯈ꯭ꯔꯤ ꯑꯗꯨꯗ ꯌꯦꯡꯊꯣꯔꯛꯄꯗꯗꯤ ꯃꯉꯥꯜ ꯅꯥꯏꯅ ꯂꯪꯇ꯭ꯔꯤꯛ ꯂꯪꯅ ꯏꯁꯤꯡ ꯑꯗꯨꯅ ꯃꯔꯤꯛ ꯃꯔꯤꯛ ꯂꯩꯔꯤꯕꯗꯨ ꯎꯔꯤ꯫ ꯏꯁꯤꯡ ꯑꯗꯨꯅ ꯐꯤꯔꯤꯠ ꯐꯤꯔꯤꯠ ꯂꯪꯅ ꯃꯔꯤꯛ ꯃꯔꯤꯛ ꯀꯥꯅ ꯏꯃꯥꯏ ꯆꯣꯟꯅ ꯂꯩꯕꯗꯨ ꯎꯔꯒ ꯃꯌꯥꯝꯁꯨ ꯊꯥꯕꯨꯡꯅ ꯍꯥꯏꯔꯤꯕꯗꯣ ꯂꯣꯏꯅꯃꯛ ꯊꯥꯖꯔꯤ꯫ ꯃꯁꯤꯗꯒꯤꯗꯤ ꯃꯈꯣꯏꯁꯨ ꯈꯪꯂꯛꯂꯤ, ꯃꯈꯣꯏꯅ ꯉꯁꯥꯏꯗꯒꯤ ꯃꯈꯣꯏꯗꯒꯤ ꯄꯥꯡꯒꯜ ꯊꯧꯅꯥ ꯄꯨꯊꯣꯛꯇꯨꯅ ꯁꯛꯇꯤ ꯂꯩꯔꯕ ꯊꯧꯔꯕ ꯊꯥꯡꯁꯥꯡ ꯑꯃꯗꯤ ꯇꯥꯅꯆꯤꯡꯕ ꯀꯌꯥ ꯄꯨꯊꯣꯛꯇꯨꯅ ꯃꯈꯣꯏꯗ ꯆꯪꯁꯤꯜꯂꯛꯂꯤꯕ ꯁꯔꯨ ꯁꯔꯥꯡꯁꯤꯡ ꯑꯗꯨꯕꯨ ꯀꯛꯊꯠꯇꯨꯅ ꯃꯥꯡꯍꯜꯂꯨꯔꯤꯕ ꯑꯗꯨꯗꯤ ꯅꯃꯨ ꯇꯥꯏꯕꯪ ꯃꯤꯅ ꯑꯣꯟꯕ ꯁꯔꯨ ꯁꯔꯥꯡ ꯉꯥꯛꯇꯅꯤ꯫ ꯃꯈꯣꯏꯕꯨ ꯀꯟꯕꯤꯅꯕ ꯆꯪꯁꯤꯜꯂꯛꯄ ꯑꯣꯏꯔꯝꯕꯁꯨ ꯌꯥꯏ ꯍꯥꯏꯕ ꯋꯥꯈꯜ ꯍꯧꯖꯤꯛꯇꯗ ꯈꯪꯂꯛꯂꯤ꯫ ꯑꯁꯨꯝꯅ ꯇꯧꯗꯨꯅ ꯑꯍꯥꯟꯕꯒꯤ ꯊꯕꯛ ꯑꯗꯨꯗ ꯊꯥꯕꯨꯡꯅ ꯏꯍꯥꯟ ꯍꯥꯟꯅ ꯃꯥꯏ ꯄꯥꯛꯄ ꯑꯣꯏꯗꯨꯅ ꯍꯧꯖꯤꯛꯇꯤ ꯃꯈꯣꯏꯁꯤꯡ ꯑꯗꯣ ꯐꯤꯉꯥꯡ ꯏꯟꯕ ꯂꯥꯏ ꯑꯗꯨꯅ ꯃꯐꯝ ꯆꯥꯅ ꯐꯝꯍꯜꯂꯒ ꯃꯈꯣꯏꯒꯤ ꯃꯊꯛꯇ ꯃꯔꯤꯛ ꯃꯔꯤꯛ ꯀꯔꯤꯒꯨꯝꯕ ꯈꯔ ꯆꯥꯏꯊꯔꯛꯏ꯫ ꯑꯗꯨꯝꯅ ꯆꯥꯏꯊꯔꯛꯄꯗꯨꯗ ꯂꯩꯔꯤꯕ ꯁꯥꯇ꯭ꯔ ꯄꯨꯝꯅꯃꯛ ꯑꯗꯣ ꯂꯣꯏꯅꯃꯛ ꯃꯐꯝ ꯑꯗꯨꯗ ꯉꯥꯏꯍꯥꯛꯀꯤ ꯑꯣꯏꯅ ꯋꯥꯟꯊꯈ꯭ꯔꯦ꯫ ꯃꯈꯣꯏꯅ ꯃꯤꯀꯞ ꯊꯣꯛꯂꯛꯄꯗ ꯃꯈꯣꯏꯅ ꯍꯥꯟꯅꯅ ꯇꯝꯈ꯭ꯔꯕ ꯃꯊꯪ ꯃꯊꯪ ꯃꯟꯇ꯭ꯔ ꯃꯌꯥꯝꯗꯣ ꯅꯤꯡꯁꯤꯡꯂꯛꯈꯤ꯫ ꯑꯁꯨꯝꯅ ꯅꯤꯡꯁꯤꯡꯂꯛꯄꯗꯨꯗ ꯃꯈꯣꯏ ꯂꯣꯏꯅꯃꯛ ꯍꯔꯥꯎꯅꯈꯤ꯫ ꯑꯁꯨꯝꯅ ꯇꯧꯔꯕꯒꯤ ꯇꯨꯡꯗ ꯍꯧꯖꯤꯛꯇꯤ ꯐꯤꯉꯥꯡ ꯏꯟꯕ ꯂꯥꯏ ꯑꯗꯨꯅ ꯅꯈꯣꯏ ꯍꯟꯈꯤꯕ ꯌꯥꯔꯒꯅꯤ ꯍꯥꯏꯔꯛꯄꯗꯒꯤ ꯃꯈꯣꯏ ꯂꯣꯏꯅꯃꯛ ꯍꯟꯅꯔꯛꯂꯤ꯫ ꯑꯁꯨꯝꯅ ꯃꯌꯥꯝ ꯄꯨꯟꯅ ꯆꯠꯃꯤꯟꯅꯔꯤꯉꯩ ꯊꯥꯕꯨꯡꯗꯤ ꯃꯌꯥꯝꯗꯒꯤ ꯊꯣꯏꯗꯣꯛ ꯍꯦꯟꯗꯣꯛꯅ ꯃꯉꯥꯜ ꯑꯃ ꯅꯥꯏꯕꯒꯨꯝ ꯇꯧꯔꯤ꯫ ꯃꯇꯝ ꯑꯗꯨꯗ ꯈꯣꯏꯕꯤꯅ ꯊꯥꯕꯨꯡꯗ, "ꯏꯇꯥꯎ, ꯅꯪꯗꯤ ꯃꯉꯥꯜ ꯑꯃ ꯅꯥꯏꯕꯒꯨꯝ ꯇꯧꯏ꯫ ꯌꯦꯡꯉꯨꯅꯦ ꯇꯨ, ꯅꯪꯒꯤ ꯅꯁꯥꯗꯒꯤ ꯑꯩꯈꯣꯏꯒꯤ ꯀꯔꯤꯅꯣꯃ ꯋꯥꯎꯔꯤ ꯋꯥꯎꯔꯤ ꯇꯧꯔꯒ ꯉꯥꯟꯊꯣꯔꯛꯂꯤꯕꯁꯤ ꯎꯗꯕ꯭ꯔꯣ ꯅꯪꯕꯣ?" "ꯏꯇꯥꯎ, ꯑꯩꯁꯨ ꯈꯜꯂꯝꯂꯤꯕꯅꯤ, ꯑꯩꯒꯤ ꯈꯨꯠꯁꯥ ꯌꯦꯡꯉꯨꯅꯦ, ꯃꯉꯥꯜ ꯑꯃ ꯅꯥꯏꯗ꯭ꯔꯣ?" "ꯏꯇꯥꯎ, ꯅꯪꯗꯤ ꯑꯆꯪꯕ ꯃꯤꯅꯤ꯫ ꯅꯪꯅ ꯁꯣꯏꯗꯅ ꯍꯟꯗꯛꯀꯤ ꯂꯥꯟꯐꯝ ꯑꯁꯤꯗ ꯃꯥꯏ ꯄꯥꯛꯍꯟꯒꯗꯧꯔꯤꯕꯅꯤ꯫ ꯏꯇꯥꯎ, ꯅꯉꯣꯟꯗ ꯊꯥꯖꯕ ꯊꯝꯃꯤ꯫" ꯑꯁꯨꯝꯅ ꯊꯥꯕꯨꯡ ꯑꯃꯗꯤ ꯈꯣꯏꯕꯤꯅ ꯍꯥꯏꯅꯔꯤꯕꯗꯣ ꯌꯥꯏꯇꯣꯡ, ꯀꯩꯈꯥ ꯂꯥꯡꯕ ꯑꯃꯗꯤ ꯕꯣꯝꯕꯤꯁꯅꯥꯁꯨ ꯇꯥꯔꯤ꯫ ꯃꯈꯣꯏ ꯑꯍꯨꯝꯅꯁꯨ ꯊꯥꯕꯨꯡꯕꯨ ꯍꯟꯅ ꯍꯟꯅ ꯊꯥꯒꯠꯂꯤ꯫ ꯑꯗꯨꯒ ꯃꯈꯣꯏꯁꯨ ꯃꯔꯤꯁꯨꯕ ꯑꯃꯗꯤ ꯃꯉꯥꯁꯨꯕ ꯄꯨꯈ꯭ꯔꯤ ꯑꯗꯨ ꯂꯨꯞꯄ ꯃꯇꯝꯗ ꯃꯇꯦꯡ ꯄꯥꯡꯕꯤꯌꯨꯗꯅ ꯍꯥꯏꯔꯤ꯫ ꯃꯇꯝ ꯑꯗꯨꯗ ꯊꯥꯕꯨꯡꯅ, "ꯑꯩꯅ ꯄꯥꯡꯕ ꯌꯥꯕ ꯃꯇꯦꯡ ꯂꯩꯔꯕꯗꯤ ꯁꯣꯏꯗꯅ ꯄꯥꯡꯒꯦ, ꯑꯗꯨꯒ ꯀꯔꯤꯒꯨꯝꯕ ꯉꯁꯤ ꯇꯧꯔꯤꯕ ꯑꯗꯨꯒꯨꯝꯅ ꯄꯨꯈ꯭ꯔꯤ ꯑꯃꯃꯝꯗ ꯃꯥꯅ ꯃꯥꯅ ꯊꯣꯛꯄ ꯑꯃꯃꯝ ꯂꯨꯞꯅꯈꯤꯕ ꯑꯃꯗꯤ ꯅꯥꯏꯇꯣꯝ ꯇꯥꯅꯈꯤꯕ ꯑꯣꯏꯔꯒꯗꯤ ꯑꯩꯅ ꯃꯇꯦꯡ ꯄꯥꯡꯕ ꯉꯝꯂꯣꯏ" ꯍꯥꯏꯗꯨꯅ ꯃꯌꯥꯝꯒ ꯋꯥꯔꯤ ꯁꯥꯟꯅꯔꯤ꯫ ꯑꯁꯨꯝꯅ ꯋꯥꯔꯤ ꯁꯥꯟꯅ ꯁꯥꯟꯅ ꯑꯁꯨꯝ ꯂꯥꯛꯄꯅ ꯉꯁꯥꯏ ꯃꯈꯣꯏꯅ ꯐꯥꯎꯒꯠꯂꯛꯈꯤꯕ ꯍꯧꯖꯤꯛ ꯍꯧꯖꯤꯛ ꯂꯩꯔꯤꯕ ꯃꯥꯂꯦꯝ ꯑꯁꯤꯕꯨ ꯐꯥꯎꯗꯣꯛ ꯐꯥꯎꯖꯤꯟ ꯇꯧꯔꯤꯕ ꯄꯨꯈ꯭ꯔꯤ ꯑꯗꯨꯒꯤ ꯃꯅꯥꯛ ꯌꯧꯔꯛꯂꯤ꯫ ꯄꯨꯈ꯭ꯔꯤ ꯑꯗꯨꯒꯤ ꯃꯅꯥꯛ ꯌꯧꯔꯛꯂꯕꯗ ꯃꯈꯣꯏꯁꯤꯡ ꯑꯗꯣ ꯄꯨꯈ꯭ꯔꯤ ꯑꯁꯤꯗ ꯂꯨꯞꯀꯗꯕ ꯑꯣꯏꯔꯝꯒꯅꯤ ꯈꯟꯗꯨꯅ ꯂꯣꯏꯅꯃꯛ ꯂꯨꯞꯀꯦ ꯇꯧꯏ꯫ ꯃꯇꯝ ꯑꯗꯨꯗ ꯐꯤꯉꯥꯡ ꯏꯟꯕ ꯂꯥꯏ ꯑꯗꯣ ꯃꯈꯣꯏꯒꯤ ꯃꯃꯥꯡꯗ ꯐꯥꯎꯗꯣꯔꯛꯂꯤ, ꯑꯗꯨꯒ ꯅꯈꯣꯏꯅ ꯂꯨꯞꯀꯗꯧꯔꯤꯕ ꯑꯁꯤ ꯑꯣꯟꯅꯔꯦ, ꯑꯁꯣꯝꯗ ꯂꯩꯔꯦ ꯍꯥꯏꯗꯨꯅ ꯄꯨꯈ꯭ꯔꯤ ꯑꯃꯗ ꯑꯃꯨꯛ ꯇꯥꯛꯂꯛꯏ꯫ ꯑꯁꯨꯝꯅ ꯇꯧꯗꯨꯅ ꯍꯥꯏꯔꯤꯕ ꯄꯨꯈ꯭ꯔꯤ ꯑꯗꯨꯗ ꯂꯨꯞꯄꯗꯒꯤ ꯃꯈꯣꯏꯒꯤ ꯍꯥꯟꯅꯒꯤ ꯈꯨꯡꯒꯪ ꯑꯗꯨꯗ ꯑꯃꯨꯛ ꯐꯥꯎꯒꯠꯂꯛꯂꯤ꯫ ꯃꯈꯣꯏꯁꯤꯡ ꯑꯗꯨꯅ ꯐꯥꯎꯒꯠꯂꯛꯄꯗ ꯃꯌꯥꯝ ꯑꯗꯣ ꯌꯥꯝꯅ ꯍꯔꯥꯎꯅꯔꯤ꯫ ꯃꯁꯤꯗꯒꯤꯗꯤ ꯊꯥꯕꯨꯡ, ꯈꯣꯏꯕꯤ ꯑꯃꯗꯤ ꯃꯈꯣꯏ ꯃꯌꯥꯝ ꯑꯗꯣ ꯐꯥꯎꯒꯠꯂꯛꯇꯨꯅ ꯄꯨꯈ꯭ꯔꯤ ꯑꯗꯨꯒꯤ ꯃꯊꯛꯂꯣꯝꯗ ꯀꯥꯈꯠꯂꯒ ꯃꯥꯒꯤ ꯃꯥꯒꯤ ꯐꯝꯐꯝ ꯂꯥꯡꯗ ꯌꯧꯅꯅꯕꯒꯤꯗꯃꯛ ꯆꯠꯅꯔꯤ꯫ ꯃꯇꯝ ꯑꯗꯨꯗ ꯊꯥꯕꯨꯡ, ꯈꯣꯏꯕꯤ, ꯌꯥꯏꯇꯣꯡ, ꯀꯩꯈꯥ ꯂꯥꯡꯕ ꯑꯃꯗꯤ ꯕꯣꯝꯕꯤꯁꯅꯥ ꯃꯈꯣꯏ ꯃꯌꯥꯝ ꯑꯗꯨꯅ ꯉꯛꯅꯩ꯫ ꯍꯧꯖꯤꯛꯇ ꯄꯨꯡꯆꯣꯠ ꯆꯣꯠꯂꯤꯕ ꯐꯨꯔꯤꯠ ꯐꯤꯔꯣꯟ ꯄꯨꯝꯅꯃꯛ ꯑꯗꯣ ꯄꯨꯈ꯭ꯔꯤ ꯑꯗꯨꯒꯤ ꯇꯣꯔꯕꯥꯟ ꯌꯧꯔꯛꯄꯗ ꯂꯣꯏꯅꯃꯛ ꯀꯪꯈ꯭ꯔꯦ꯫ ꯃꯗꯨꯗ ꯃꯈꯣꯏ ꯑꯗꯣ ꯄꯨꯡꯉꯛ ꯉꯛꯏ꯫ ꯃꯇꯝ ꯑꯗꯨꯗ ꯑꯣꯖꯥꯁꯤꯡ ꯑꯗꯨꯅ ꯊꯥꯕꯨꯡꯗ ꯃꯨꯟꯅ ꯃꯨꯟꯅ ꯌꯦꯡꯅꯔꯛꯏ, ꯑꯗꯨꯒ ꯊꯥꯒꯠ ꯋꯥꯍꯩ ꯀꯌꯥ ꯑꯃꯁꯨ ꯍꯥꯏꯅꯔꯛꯂꯤ꯫ ꯊꯥꯕꯨꯡꯁꯨ ꯃꯣꯃꯣꯟ ꯅꯣꯛꯇꯨꯅ ꯃꯍꯥꯛꯀꯤ ꯐꯝꯐꯝ ꯂꯥꯡ ꯑꯗꯨ ꯌꯧꯅꯅꯕ ꯂꯥꯛꯂꯤ꯫ ꯃꯇꯝ ꯑꯗꯨꯗ ꯑꯣꯖꯥ ꯃꯌꯥꯝ ꯑꯗꯨꯅ ꯊꯥꯕꯨꯡꯗ, "ꯊꯥꯕꯨꯡ, ꯅꯪꯗꯤ ꯑꯆꯪꯕ ꯃꯤꯅꯤ, ꯅꯪꯅ ꯁꯣꯏꯗꯅ ꯍꯟꯗꯛꯀꯤ ꯂꯥꯟꯐꯝ ꯑꯁꯤꯗ ꯃꯥꯏ ꯄꯥꯛꯍꯟꯒꯗꯧꯔꯤꯕꯅꯤ" ꯍꯥꯏꯗꯨꯅ ꯂꯥꯎꯅꯍꯧꯔꯤ꯫ ꯑꯁꯨꯝꯅ ꯇꯧꯗꯨꯅ ꯅꯨꯃꯤꯠ ꯑꯗꯨꯃꯁꯨ ꯍꯧꯈ꯭ꯔꯦ꯫ ꯃꯊꯪꯒꯤ ꯅꯣꯡꯉꯥꯟꯕꯗꯅ ꯃꯈꯣꯏꯒꯤ ꯀꯥꯡꯕꯨ ꯑꯗꯣ ꯑꯅꯤꯁꯨꯕ ꯄꯨꯈ꯭ꯔꯤ ꯑꯗꯨꯗ ꯑꯃꯨꯛ ꯂꯨꯞꯀꯗꯧꯔꯤꯕꯅꯤ꯫ ꯃꯁꯤꯗꯒꯤꯗꯤ ꯃꯊꯪꯒꯤ ꯅꯣꯡꯉꯥꯜꯂꯛꯄꯗꯁꯨ ꯄꯨꯈ꯭ꯔꯤ ꯑꯗꯨꯗ, ꯍꯥꯏꯕꯗꯤ ꯑꯅꯤꯁꯨꯕ ꯄꯨꯈ꯭ꯔꯤ ꯑꯗꯨꯗ ꯂꯨꯞꯅꯕꯒꯤꯗꯃꯛ ꯊꯥꯕꯨꯡ, ꯈꯣꯏꯕꯤ ꯑꯃꯗꯤ ꯃꯈꯣꯏꯒꯤ ꯃꯃꯥꯟꯅꯕꯁꯤꯡ ꯑꯗꯨꯁꯨ ꯂꯥꯛꯂꯤ꯫ ꯃꯈꯣꯏꯅ ꯈꯜꯂꯤ, ꯉꯔꯥꯡꯒꯤ ꯄꯨꯈ꯭ꯔꯤ ꯑꯗꯨꯒꯨꯝꯅ ꯁꯣꯏꯗꯅ ꯇꯧꯔꯝꯒꯅꯤ ꯈꯜꯂꯤꯕꯅꯤ꯫ ꯑꯗꯨꯒꯗꯤ ꯄꯨꯈ꯭ꯔꯤ ꯑꯗꯨꯅ ꯂꯩꯔꯝꯂꯤꯕꯗꯨꯗꯤ ꯑꯣꯟꯊꯣꯛꯄ ꯐꯤꯕꯝ ꯑꯃꯗꯅꯤ꯫ ꯄꯨꯈ꯭ꯔꯤ ꯑꯗꯨꯒꯤ ꯃꯄꯥꯟꯗ ꯆꯥꯎꯔ ꯆꯥꯎꯔꯕ ꯎ ꯀꯌꯥ ꯑꯃ ꯍꯧꯔꯤ꯫ ꯎ ꯑꯗꯨꯒꯤ ꯃꯔꯥ ꯃꯌꯥꯝ ꯑꯃ ꯄꯨꯈ꯭ꯔꯤꯒꯤ ꯏꯔꯣꯟꯅꯨꯡ ꯑꯗꯨꯗ ꯖꯣꯝ ꯖꯣꯝ ꯆꯣꯝꯊꯔꯤ꯫ ꯑꯗꯨꯒ ꯂꯩꯔꯤꯕ ꯑꯣꯖꯥꯁꯤꯡ, ꯍꯥꯏꯕꯗꯤ ꯑꯃꯥꯏꯕ ꯃꯀꯣꯛꯁꯤꯡ ꯑꯗꯨꯅ ꯈꯣꯡꯅꯥꯡ ꯑꯁꯤꯗ, ꯎꯁꯤꯡ ꯑꯁꯤꯗ ꯀꯥꯈꯠꯂꯒ, ꯃꯔꯥꯁꯤꯡ ꯑꯁꯤꯗ ꯄꯥꯏꯔ ꯄꯥꯏꯔꯒ ꯄꯨꯈ꯭ꯔꯤ ꯑꯁꯤꯒꯤ ꯃꯅꯨꯡꯗ ꯀꯨꯝꯈꯤꯒꯗꯕꯅꯤ, ꯑꯗꯨꯒ ꯅꯈꯣꯏꯅ ꯑꯃꯨꯛ ꯃꯔꯥꯁꯤꯡ ꯑꯁꯤꯗ ꯄꯥꯏꯔꯒ ꯑꯃꯨꯛ ꯀꯥꯈꯠꯂꯛꯀꯗꯕꯅꯤ ꯍꯥꯏꯔꯤ꯫ ꯋꯥꯐꯝꯁꯤꯡ ꯑꯗꯣ ꯃꯨꯟꯅ ꯇꯥꯔꯕꯒꯤ ꯇꯨꯡꯗ ꯃꯌꯥꯝ ꯄꯨꯝꯅꯃꯛ ꯎꯔꯥ ꯑꯗꯨꯗ ꯀꯨꯝꯊꯅꯕ ꯍꯧꯔꯛꯈ꯭ꯔꯦ꯫ ꯑꯁꯨꯝꯅ ꯀꯨꯝꯊꯔꯛꯄꯅ ꯍꯧꯖꯤꯛꯇꯤ ꯃꯈꯣꯏ ꯃꯥꯂꯦꯝ ꯑꯃꯗ ꯑꯃꯨꯛ ꯌꯧꯔꯤ꯫ ꯍꯥꯏꯔꯤꯕ ꯃꯥꯂꯦꯝ ꯑꯗꯨꯗꯗꯤ ꯑꯇꯣꯞꯄ ꯁꯪꯁꯥꯔ ꯑꯃꯗ ꯂꯩꯕꯒ ꯆꯞ ꯃꯥꯟꯅꯩ꯫ ꯃꯐꯝ ꯑꯗꯨꯗ ꯃꯤ ꯀꯌꯥ ꯑꯃꯁꯨ ꯂꯩꯔꯝꯃꯤ, ꯁꯨꯕ ꯅꯣꯝꯕ ꯀꯌꯥ ꯑꯃꯁꯨ ꯇꯧꯔꯤ, ꯑꯗꯨꯒ ꯃꯈꯣꯏꯅ ꯎꯔꯤ ꯋꯥꯔꯤꯗꯒꯤ ꯀꯨꯝꯊꯔꯛꯂꯤꯕ ꯑꯁꯤꯅ ꯆꯤꯡꯒꯤ ꯅꯥꯄꯣꯝ ꯑꯃꯗꯅꯤ꯫ ꯃꯁꯤꯗꯒꯤꯗꯤ ꯃꯈꯣꯏ ꯎꯔꯤ ꯋꯥꯔꯤ ꯑꯗꯨꯗꯒꯤ ꯀꯨꯝꯊꯔꯛꯄꯗꯗꯤ ꯆꯤꯡꯒꯤ ꯅꯥꯄꯣꯝ ꯑꯗꯨꯗꯒꯤ ꯂꯥꯟꯊꯣꯔꯛꯇꯨꯅ ꯇꯝꯄꯥꯛ ꯇꯥꯔꯤ꯫ ꯇꯝꯄꯥꯛ ꯑꯗꯨꯗ ꯂꯩꯔꯝꯕ ꯃꯤꯁꯤꯡꯅ ꯃꯈꯣꯏꯁꯤꯡ ꯑꯗꯨꯗ ꯃꯨꯟꯅ ꯃꯨꯟꯅ ꯌꯦꯡꯅꯔꯛꯏ꯫ ꯑꯁꯨꯝꯅ ꯌꯦꯡꯅꯔꯛꯄ ꯑꯗꯨꯗ ꯃꯈꯣꯏ ꯃꯌꯥꯝꯅ, "ꯑꯩꯈꯣꯏꯅ ꯆꯠꯂꯤꯕꯁꯤꯕꯨ ꯑꯇꯣꯞꯄ ꯁꯪꯁꯥꯔꯗ ꯆꯠꯂꯤꯕ꯭ꯔꯥ? ꯅꯠꯇ꯭ꯔꯒꯅ ꯑꯩꯈꯣꯏꯕꯨ ꯃꯍꯩꯒꯤ ꯆꯥꯡꯌꯦꯡ ꯇꯧꯔꯤꯕ꯭ꯔꯥ? ꯂꯩꯔꯤꯕꯁꯤꯡ ꯑꯁꯤꯅ ꯑꯩꯈꯣꯏꯗ ꯃꯨꯟꯅ ꯃꯨꯟꯅ ꯌꯦꯡꯂꯤꯕꯁꯤꯅ ꯀꯔꯤꯒꯤꯅꯣ?" ꯍꯥꯏꯅꯗꯨꯅ ꯃꯈꯣꯏ ꯑꯁꯨꯝ ꯆꯠꯂꯤ꯫ ꯑꯁꯨꯝꯅ ꯆꯠꯂꯤꯉꯩꯒꯤ ꯇꯥꯟꯖꯥ ꯑꯗꯨꯃꯛꯇꯗ ꯅꯨꯄꯥ ꯑꯃ ꯆꯦꯟꯁꯤꯜꯂꯛꯂꯤ꯫ ꯑꯗꯨꯗꯨꯒ ꯂꯥꯛꯂꯤꯕ ꯃꯈꯣꯏꯁꯤꯡ ꯑꯗꯨꯗ ꯍꯥꯏꯔꯔꯤ, "ꯅꯈꯣꯏ ꯂꯥꯛꯄ ꯌꯥꯝꯅ ꯐꯔꯦ꯫ ꯅꯈꯣꯏꯅ ꯑꯩꯈꯣꯏꯒꯤ ꯃꯇꯦꯡ ꯑꯃꯨꯛꯇ ꯄꯥꯡꯕꯤꯌꯨ꯫ ꯍꯧꯖꯤꯛ ꯈꯣꯌꯨꯝ ꯂꯥꯏ ꯃꯌꯥꯝ ꯑꯃ ꯑꯩꯈꯣꯏꯒꯤ ꯃꯥꯏꯀꯩꯗ ꯂꯥꯟꯗꯥꯅꯕꯒꯤꯗꯃꯛꯇ ꯂꯥꯛꯂꯤ꯫ ꯑꯩꯈꯣꯏꯕꯨ ꯑꯃꯨꯛꯇ ꯀꯟꯕꯤꯌꯨ꯫" ꯑꯁꯨꯝꯅ ꯍꯥꯏꯔꯛꯄ ꯑꯗꯨꯗ ꯃꯈꯣꯏ ꯃꯌꯥꯝꯁꯨ ꯁꯦꯝ ꯁꯥꯅꯈꯤ꯫ ꯑꯗꯨꯒꯗꯤ ꯈꯨꯗꯛ ꯑꯗꯨꯗ ꯌꯥꯝꯂꯕ ꯇꯤꯟꯃꯨ ꯂꯥꯏꯃꯨ ꯃꯌꯥꯝ ꯑꯃꯅ ꯈꯨꯗꯨꯞ ꯊꯥꯗꯨꯅ ꯁꯒꯣꯜ ꯊꯧꯖꯤꯜꯂꯛꯂꯤꯕꯗꯣ ꯎꯔꯦ꯫ ꯄꯥꯛ ꯁꯟꯅ ꯁꯟꯗꯣꯛꯈ꯭ꯔꯕ ꯁꯃꯨꯗ꯭ꯔ ꯏꯄꯥꯛꯀꯨꯝ ꯌꯥꯝꯂꯕ ꯂꯥꯌꯥꯝꯁꯤꯡ ꯑꯗꯨ ꯎꯔꯕꯗ ꯃꯈꯣꯏ ꯃꯌꯥꯝ ꯑꯗꯨꯗꯤ ꯀꯤꯕꯅ ꯂꯣꯏꯔꯦ꯫ ꯈꯣꯏꯕꯤꯗꯤ ꯊꯥꯕꯨꯡꯒꯤ ꯃꯇꯨꯡꯗ ꯍꯥꯏꯐꯦꯠ ꯂꯩꯁꯤꯟꯗꯨꯅ, "ꯏꯇꯥꯎ, ꯅꯪ ꯃꯥꯡ ꯊꯪꯉꯨ, ꯅꯪꯗꯤ ꯑꯩꯈꯣꯏꯗꯒꯤ ꯈꯔ ꯍꯩꯊꯣꯏ ꯁꯤꯡꯊꯣꯏ꯫" ꯑꯁꯨꯝꯅ ꯍꯥꯏꯔꯒ ꯂꯩꯁꯤꯟꯈꯤꯕ ꯑꯗꯨꯗ ꯊꯥꯕꯨꯡꯅ, "ꯍꯦꯔꯥ ꯏꯕꯣ, ꯅꯨꯄꯥ ꯃꯥꯟꯗꯦꯗ꯫" ꯑꯁꯨꯝꯅ ꯍꯥꯏꯔꯒ ꯃꯍꯥꯛꯅ ꯖꯒꯣꯏ ꯁꯥꯗꯨꯅ ꯇꯥꯒꯤ ꯇꯥꯂꯣꯟ ꯆꯠꯇꯨꯅ ꯇꯥ ꯑꯃ ꯄꯨꯊꯣꯔꯛꯂꯤ꯫ ꯍꯥꯏꯔꯤꯕ ꯇꯥ ꯑꯁꯤ ꯄꯨꯊꯣꯔꯛꯄꯗ ꯃꯅꯥꯛ ꯑꯗꯨꯋꯥꯏꯗ ꯂꯩꯃꯤꯟꯅꯔꯤꯕ ꯃꯃꯥꯟꯅꯕꯁꯤꯡ ꯑꯗꯣ ꯃꯃꯤꯠ ꯊꯛꯀꯠꯇꯨꯅ "ꯀꯔꯤꯅꯣ ꯑꯁꯤꯗꯤ?" ꯍꯥꯏꯗꯨꯅ ꯌꯦꯡꯂꯛꯏ꯫ ꯑꯁꯨꯝꯅ ꯉꯥꯏꯍꯥꯛꯇꯪ ꯃꯉꯥꯜ ꯅꯥꯏꯔꯝꯂꯕꯒꯤ ꯇꯨꯡꯗ ꯃꯉꯥꯜꯗꯣ ꯑꯃꯨꯛ ꯍꯟꯖꯤꯟꯈ꯭ꯔꯕꯒꯤ ꯇꯨꯡꯗ ꯇꯥ ꯑꯃ ꯑꯣꯜꯂꯛꯂꯤ꯫ ꯍꯥꯏꯔꯤꯕ ꯇꯥ ꯑꯁꯦ ꯃꯀꯣꯛꯁꯨ ꯃꯇꯣꯟꯁꯨ ꯂꯣꯏꯅꯃꯛ ꯇꯥꯖꯤꯟ ꯉꯥꯛꯇꯅꯤ꯫ ꯇꯥ ꯃꯌꯥꯏ ꯑꯗꯨꯁꯨ ꯃꯇꯦꯛ ꯑꯣꯏꯅ ꯊꯨꯗꯦꯛꯂꯒ ꯑꯅꯤ ꯊꯣꯛꯅ ꯄꯥꯏꯕꯁꯨ ꯌꯥꯏ꯫ ꯍꯥꯏꯔꯤꯕ ꯇꯥ ꯑꯁꯦ ꯄꯥꯏꯔꯒ ꯃꯍꯥꯛꯅ ꯎꯔꯨ ꯎꯔꯨ ꯎꯪꯗꯨꯅ ꯆꯦꯟꯁꯤꯜꯂꯛꯂꯤꯕ ꯇꯤꯟꯃꯨ ꯐꯠꯇꯕ, ꯂꯥꯏꯃꯨ ꯐꯠꯇꯕ ꯃꯌꯥꯝ, ꯁꯥꯔꯣꯏ ꯉꯥꯔꯣꯏ ꯄꯨꯝꯅꯃꯛ ꯑꯗꯣ ꯊꯣꯡꯒꯥꯏꯗꯨꯅ ꯌꯥꯟꯊꯕ ꯍꯧꯔꯛꯂꯤ꯫ ꯑꯗꯨꯝꯅ ꯇꯧꯔꯛꯄꯗꯨꯗ ꯃꯌꯥꯝꯁꯨ ꯃꯥꯅ ꯃꯥꯅ ꯍꯩꯖꯕ ꯊꯥꯡ, ꯇꯥ, ꯇꯦꯟ ꯄꯨꯊꯣꯛꯇꯨꯅ ꯌꯥꯟꯊꯕ ꯍꯧꯔꯛꯂꯤ꯫ ꯑꯁꯨꯝꯅ ꯇꯧꯔꯤꯕ ꯄꯨꯝꯅꯃꯛ ꯑꯁꯤ ꯃꯥꯒꯤ ꯃꯥꯒꯤ ꯃꯍꯩꯅ ꯄꯨꯊꯣꯛꯂꯤꯕ ꯉꯥꯛꯇꯅꯤ꯫ ꯃꯈꯣꯏꯅ ꯄꯨꯊꯣꯛꯂꯤꯕꯁꯤꯡ ꯑꯁꯤ ꯃꯁꯥ ꯃꯁꯥꯗꯒꯤ ꯁꯤꯡꯂꯤ ꯅꯥꯎꯔꯤ ꯑꯃꯗꯤ ꯃꯁꯝ, ꯑꯗꯨꯒ ꯃꯉꯣꯟꯗꯒꯤ ꯌꯥꯎꯖꯔꯤꯕ ꯁꯔꯨ ꯁꯔꯥꯡꯁꯤꯡ ꯑꯗꯨꯅ ꯁꯦꯝꯖꯔꯤꯕ ꯉꯥꯛꯇꯅꯤ꯫ ꯑꯁꯨꯝꯅ ꯂꯧꯊꯣꯛꯈꯤꯕꯅꯤꯅ ꯃꯈꯣꯏꯒꯤ ꯃꯁꯥ ꯑꯗꯣ ꯌꯥꯝꯅ ꯀꯨꯏꯅ ꯂꯥꯟ ꯁꯣꯛꯅꯕ ꯉꯝꯗꯦ꯫ ꯃꯗꯨꯗꯤ ꯃꯈꯣꯏ ꯃꯈꯣꯏꯅ ꯍꯩꯖꯔꯤꯕ ꯑꯗꯨꯒꯤ ꯃꯇꯨꯡ ꯏꯟꯅ ꯇꯧꯖꯒꯗꯧꯔꯤꯕꯅꯤ꯫ ꯑꯁꯨꯝꯅ ꯊꯥꯕꯨꯡꯁꯨ ꯁꯣꯛꯅꯔꯛꯄꯅ ꯃꯁꯥ ꯑꯗꯣ ꯆꯣꯛꯊꯃꯟꯈꯤꯕꯅ ꯃꯁꯥꯗꯣ ꯋꯥꯊꯔꯛꯂꯤ꯫ ꯃꯁꯤꯗꯒꯤꯗꯤ ꯃꯍꯥꯛꯅ ꯈꯜꯂꯤ, "ꯏꯁꯥꯁꯤ ꯑꯣꯟꯊꯣꯛꯅ ꯆꯣꯛꯊꯈ꯭ꯔꯦꯗ꯫ ꯌꯥꯝꯈ꯭ꯔꯕ ꯂꯥꯌꯥꯝꯁꯤꯡ ꯑꯁꯤꯒ ꯃꯥꯌꯣꯛꯅꯔꯛꯄꯗ ꯀꯌꯥꯗ ꯆꯣꯛꯊꯔꯤꯕ꯫ ꯑꯩꯒꯤ ꯏꯇꯥꯎ ꯈꯣꯏꯕꯤꯁꯤ ꯋꯥꯃꯜꯂꯗꯨꯅ ꯂꯣꯡꯅ ꯇꯥꯈ꯭ꯔꯦ꯫ ꯃꯥꯒꯤ ꯃꯅꯥꯛꯇ ꯃꯁꯤꯡ ꯌꯥꯝꯂꯕ ꯂꯥꯏꯃꯨ ꯃꯌꯥꯝ ꯑꯃ ꯆꯦꯟꯁꯤꯟꯈ꯭ꯔꯦ꯫ ꯑꯩ ꯃꯥꯕꯨ ꯀꯟꯗꯕ ꯌꯥꯗꯦ꯫" ꯑꯁꯨꯝꯅ ꯈꯜꯂꯒ ꯃꯍꯥꯛ ꯆꯦꯟꯁꯤꯜꯂꯛꯂꯤ꯫ ꯃꯇꯝ ꯑꯗꯨꯗ ꯃꯥꯒꯤ ꯃꯅꯥꯛꯇ ꯆꯦꯟꯁꯤꯜꯂꯛꯂꯤꯕ ꯂꯥꯏꯃꯨꯁꯤꯡ ꯑꯗꯨꯗ ꯃꯍꯥꯛꯅ ꯄꯥꯏꯔꯤꯕ ꯇꯥ ꯑꯗꯨꯅ ꯎꯔꯨ ꯎꯔꯨ ꯎꯪꯗꯨꯅ ꯊꯣꯝꯗꯠꯇꯨꯅ ꯌꯥꯟꯊꯠꯄ, ꯊꯤꯟꯗꯠꯄ ꯀꯌꯥ ꯑꯃ ꯇꯧꯔꯤ꯫ ꯑꯗꯨꯝꯅ ꯇꯧꯔꯤꯉꯩ ꯇꯥꯟꯖꯥ ꯑꯗꯨꯃꯛꯇꯗ ꯊꯥꯕꯨꯡꯅ ꯀꯔꯤꯒꯨꯝꯕ ꯑꯃ ꯅꯤꯡꯁꯤꯡꯂꯛꯂꯤ, ꯃꯗꯨꯗꯤ ꯃꯈꯣꯏ ꯃꯁꯥ ꯃꯁꯥꯅ ꯃꯄꯥꯡꯒꯜ ꯍꯟꯊꯔꯛꯂꯕꯁꯨ ꯃꯗꯨ ꯑꯃꯨꯛ ꯍꯟꯒꯠꯅꯅꯕ ꯂꯩꯋꯥ ꯃꯟꯇ꯭ꯔ ꯀꯌꯥ ꯑꯃ ꯍꯩꯖꯔꯤꯕꯅꯤ꯫ ꯃꯗꯨ ꯈꯪꯅꯤꯡ ꯅꯤꯡꯁꯤꯡꯂꯛꯄꯗꯒꯤ ꯂꯩꯋꯥ ꯃꯟꯇ꯭ꯔꯁꯤꯡ ꯑꯗꯣ ꯃꯁꯥꯗ ꯁꯣꯟꯖꯤꯟꯖꯔꯤ꯫ ꯑꯁꯨꯝꯅ ꯇꯧꯕꯗꯒꯤꯗꯤ ꯃꯁꯥ ꯑꯗꯣ ꯍꯧꯖꯤꯛꯇꯤ ꯇꯦꯛꯈꯠꯂꯛꯂꯤ꯫ ꯃꯇꯝ ꯑꯗꯨꯗ ꯊꯥꯕꯨꯡꯅꯁꯨ ꯂꯩꯔꯤꯕ ꯃꯈꯣꯏꯒꯤ ꯃꯃꯥꯟꯅꯕꯁꯤꯡ ꯑꯗꯨꯗ ꯂꯥꯎꯊꯣꯔꯛꯈꯤ, "ꯅꯈꯣꯏ ꯅꯈꯣꯏꯒꯤ ꯅꯄꯥꯡꯒꯜ ꯍꯟꯒꯠꯅꯅꯕ ꯂꯩꯋꯥ ꯃꯟꯇ꯭ꯔ ꯁꯤꯖꯤꯟꯅꯔꯣ" ꯍꯥꯏꯗꯨꯅ꯫ ꯑꯁꯨꯝꯅ ꯂꯥꯎꯔꯛꯄꯗꯒꯤꯗꯤ ꯃꯌꯥꯝ ꯄꯨꯝꯅꯃꯛ ꯂꯣꯏꯅꯃꯛ ꯅꯤꯡꯁꯤꯡꯂꯛꯂꯤ꯫ ꯑꯁꯨꯝꯅ ꯍꯦꯛ ꯅꯤꯡꯁꯤꯡꯈꯤꯕꯗꯒꯤꯗꯤ ꯃꯈꯣꯏ ꯍꯧꯖꯤꯛꯇꯗ ꯈꯪꯂꯛꯂꯤ꯫ ꯍꯧꯖꯤꯛꯇꯤ ꯃꯈꯣꯏ ꯃꯈꯣꯏꯅ ꯇꯝꯈꯤꯕ, ꯍꯩꯈꯤꯕ ꯂꯥꯟꯒꯤ ꯕꯤꯗ꯭ꯌꯥ ꯑꯃꯗꯤ ꯂꯩꯋꯥ ꯃꯟꯇ꯭ꯔ ꯄꯨꯝꯅꯃꯛ ꯁꯤꯖꯤꯟꯅꯒꯗꯕꯅꯤ ꯍꯥꯏꯕꯁꯤ ꯍꯧꯖꯤꯛꯇꯗ ꯋꯥꯈꯜ ꯇꯥꯛꯂꯤ꯫ ꯋꯥꯈꯜ ꯇꯥꯔꯛꯂꯕꯅꯤꯅ ꯍꯧꯖꯤꯛꯇꯤ ꯃꯥꯅ ꯃꯥꯅ ꯍꯩꯖꯈꯤꯕ ꯂꯩꯋꯥ ꯃꯟꯇ꯭ꯔ ꯀꯌꯥ ꯄꯨꯊꯣꯛꯇꯨꯅ ꯅꯣꯡ ꯈꯥꯛꯄꯅ ꯈꯥꯛꯊꯕ, ꯃꯩꯕꯨꯜ ꯂꯪꯕꯅ ꯂꯪꯕ ꯀꯌꯥ ꯑꯃ ꯇꯧꯔꯛꯂꯤ꯫ ꯁꯣꯟꯊꯔꯨꯔꯕ ꯃꯌꯥꯝ ꯑꯗꯨꯁꯨ ꯃꯊꯪ ꯃꯊꯪ ꯀꯟꯈꯠꯂꯛꯂꯤ꯫ ꯑꯁꯨꯝꯅ ꯇꯧꯗꯨꯅ ꯂꯩꯋꯥ ꯃꯟꯇ꯭ꯔ ꯁꯤꯖꯤꯟꯅꯒꯅꯤ ꯍꯥꯏꯕ ꯀꯥꯎꯔꯕ ꯃꯃꯥꯟꯅꯕꯁꯤꯡ ꯑꯗꯨꯕꯨ ꯂꯩꯋꯥ ꯃꯟꯇ꯭ꯔ ꯁꯤꯖꯤꯟꯅꯍꯟꯗꯨꯅ ꯂꯥꯟꯗꯥꯕꯗꯒꯤꯗꯤ ꯃꯈꯣꯏꯒꯤ ꯃꯥꯏꯀꯩ ꯇꯝꯅ ꯆꯦꯟꯁꯤꯜꯂꯛꯂꯝꯕ, ꯂꯥꯟꯗꯥꯕ ꯂꯥꯛꯂꯝꯕ ꯇꯤꯃꯨ ꯂꯥꯏꯃꯨ ꯄꯨꯝꯅꯃꯛ ꯍꯟꯗꯨꯅ ꯀꯥꯏꯗꯨꯅ ꯆꯦꯟꯅꯈ꯭ꯔꯦ꯫ ꯃꯗꯨꯕꯨ ꯌꯥꯝꯅ ꯉꯛꯂꯤꯕꯗꯤ ꯃꯈꯣꯏꯁꯤꯡ ꯑꯗꯨꯅ ꯆꯦꯟꯅꯈ꯭ꯔꯕꯒꯤ ꯇꯨꯡꯗ ꯈꯨꯟꯖꯥꯁꯤꯡ ꯑꯗꯨꯅ ꯃꯈꯣꯏꯗ ꯊꯥꯒꯠꯂꯛꯀꯗ꯭ꯔꯥ ꯍꯥꯏꯔꯒ ꯃꯈꯣꯏꯗ ꯌꯦꯡꯁꯤꯟꯗꯨꯅ ꯅꯣꯛꯁꯤꯜꯂꯛꯏ, ꯑꯗꯨꯒ ꯃꯥꯅ ꯃꯥꯅ ꯊꯣꯛꯄ ꯊꯕꯛ ꯇꯧꯅꯗꯨꯅ ꯑꯃꯨꯛ ꯆꯠꯅꯈꯤ꯫ ꯃꯇꯝ ꯑꯗꯨꯗ ꯃꯈꯣꯏꯒꯤ ꯃꯇꯦꯡ ꯄꯥꯡꯕꯤꯌꯨ ꯍꯥꯏꯗꯨꯅ ꯆꯦꯟꯗꯨꯅ ꯄꯥꯎ ꯄꯤꯕ ꯂꯥꯛꯂꯝꯕ ꯅꯨꯄꯥ ꯑꯗꯨꯁꯨ ꯃꯈꯣꯏꯁꯤꯡ ꯑꯗꯨꯗ ꯈꯨꯗꯣꯝꯕꯤ ꯊꯤꯟꯗꯨꯅ ꯅꯣꯛꯁꯤꯜꯂꯝꯃꯒ ꯆꯠꯈꯤ꯫ ꯑꯗꯨꯝꯅ ꯇꯧꯔꯝꯕ ꯑꯗꯨꯗ ꯃꯈꯣꯏꯅ ꯈꯟꯖꯥꯟꯅꯗꯨꯅ ꯂꯩꯔꯤꯉꯩ ꯍꯧꯖꯤꯛꯇꯤ ꯎꯔꯤ ꯋꯥꯔꯤ ꯂꯩꯔꯤꯕ ꯑꯗꯣꯝꯗꯒꯤ ꯌꯥꯝꯅ ꯍꯧꯅ ꯑꯍꯧꯕ ꯃꯈꯣꯜ ꯑꯃ ꯈꯣꯡꯂꯛꯈꯤ꯫ ꯈꯣꯟꯖꯦꯜ ꯑꯗꯨ ꯇꯥꯕ ꯃꯇꯝꯗ ꯃꯈꯣꯏ ꯑꯇꯣꯞꯄ ꯃꯈꯣꯏꯒꯤ ꯍꯥꯟꯅꯒꯤ ꯁꯪꯁꯥꯔ ꯑꯗꯨꯗ ꯆꯠꯄꯒꯤ ꯃꯇꯝ ꯌꯧꯔꯦ ꯍꯥꯏꯕ ꯈꯪꯂꯛꯄꯗꯒꯤ ꯎꯔꯤ ꯋꯥꯔꯤ ꯂꯩꯍꯧꯔꯤꯕ ꯆꯤꯡꯒꯤ ꯊꯦꯜ ꯑꯗꯨꯗ ꯆꯦꯟꯁꯤꯜꯂꯛꯇꯨꯅ ꯎꯔꯤ ꯋꯥꯔꯤ ꯑꯗꯨꯗ ꯃꯈꯣꯏꯅ ꯀꯥꯈꯠꯅꯅꯕꯒꯤꯗꯃꯛꯇ ꯇꯧꯔꯛꯂꯤ꯫ ꯑꯁꯨꯝꯅ ꯃꯈꯣꯏꯅ ꯃꯥꯒꯤ ꯃꯥꯒꯤ ꯈꯨꯠꯂꯥꯏꯁꯤꯡ ꯑꯗꯣ ꯃꯁꯥ ꯃꯁꯥꯗ ꯍꯟꯖꯤꯟꯅꯈ꯭ꯔꯕꯒꯤ ꯇꯨꯡꯗ ꯎꯔꯤ ꯋꯥꯔꯤ ꯑꯗꯨꯗ ꯄꯥꯏꯗꯨꯅ ꯀꯥꯈꯠꯂꯛꯏ꯫ ꯑꯁꯨꯝꯅ ꯀꯥꯈꯠꯂꯛꯄꯅ ꯍꯧꯖꯤꯛꯇꯤ ꯃꯈꯣꯏꯒꯤ ꯑꯁꯦꯡꯕ ꯁꯪꯁꯥꯔ ꯑꯗꯨꯗ ꯌꯧꯔꯤ꯫ ꯃꯇꯝ ꯑꯗꯨꯗ ꯃꯈꯣꯏꯕꯨ ꯇꯔꯥꯝꯅ ꯑꯣꯛꯂꯤꯕ ꯑꯣꯖꯥ ꯑꯗꯨꯅ, "ꯍꯧꯖꯤꯛꯇꯤ ꯅꯈꯣꯏ ꯃꯟꯇ꯭ꯔ ꯁꯤꯖꯤꯟꯅꯕꯒꯤ ꯅꯤꯌꯣꯝ ꯈꯔ ꯈꯔ ꯈꯪꯕ ꯍꯧꯔꯛꯂꯦꯗꯅ꯫ ꯐꯔꯦ ꯐꯔꯦ, ꯑꯇꯣꯞꯄ ꯑꯃꯒꯗ ꯑꯃꯨꯛ ꯂꯨꯞꯅꯕꯒꯤꯗꯃꯛ ꯁꯦꯝ ꯁꯥꯖꯔꯨꯔꯣ ꯆꯠꯂꯨ꯫" ꯑꯁꯨꯝꯅ ꯍꯥꯏꯗꯨꯅ ꯃꯈꯣꯏꯕꯨ ꯑꯃꯨꯛ ꯊꯥꯗꯣꯔꯛꯂꯤ꯫ ꯑꯁꯨꯝꯅ ꯃꯈꯣꯏꯅ ꯃꯥꯏ ꯄꯥꯛꯇꯨꯅ ꯂꯥꯛꯄ ꯑꯗꯨꯗ ꯃꯌꯥꯝꯁꯨ ꯈꯨꯕꯥꯛ ꯈꯨꯗꯨꯅ ꯍꯔꯥꯎꯅꯔꯤ꯫ ꯑꯁꯨꯝꯅ ꯇꯧꯔꯤꯕ ꯑꯁꯤꯗꯤ ꯑꯇꯣꯞꯄ ꯃꯈꯣꯏꯒꯤ ꯃꯃꯥꯡꯗ ꯍꯥꯟꯅꯅ ꯂꯥꯛꯈ꯭ꯔꯕꯁꯤꯡ ꯑꯗꯨꯒꯤꯁꯨ ꯃꯈꯣꯏꯅ ꯈꯨꯕꯥꯛ ꯈꯨꯈ꯭ꯔꯕꯅꯤ꯫ ꯑꯁꯨꯝꯅ ꯇꯧꯗꯨꯅ ꯅꯨꯃꯤꯠ ꯑꯗꯨꯃꯒꯤꯁꯨ ꯂꯣꯏꯁꯤꯟꯈ꯭ꯔꯦ꯫ ꯃꯊꯪꯒꯤ ꯑꯌꯨꯛꯇ ꯊꯥꯕꯨꯡ, ꯈꯣꯏꯕꯤ ꯑꯃꯗꯤ ꯃꯈꯣꯏꯒꯤ ꯀꯥꯡꯕꯨ ꯑꯗꯣ ꯑꯍꯨꯝꯁꯨꯕ ꯄꯨꯈ꯭ꯔꯤ ꯑꯗꯨꯗ ꯂꯨꯞꯅꯕꯒꯤꯗꯃꯛ ꯑꯃꯨꯛ ꯂꯥꯛꯂꯤ꯫ ꯑꯁꯨꯝꯅ ꯂꯥꯛꯄ ꯃꯇꯝꯗ ꯑꯣꯖꯥ ꯑꯃꯅ ꯃꯈꯣꯏꯒꯤ ꯃꯃꯥꯡꯗ ꯂꯦꯞꯂꯗꯨꯅ ꯍꯥꯏꯔꯤ, "ꯅꯈꯣꯏꯅ ꯂꯨꯞꯀꯗꯧꯔꯤꯕ ꯑꯍꯨꯝꯁꯨꯕ ꯄꯨꯈ꯭ꯔꯤ ꯑꯁꯤꯗꯤ ꯉꯍꯥꯟ ꯃꯈꯩ ꯅꯈꯣꯏꯅ ꯂꯨꯞꯂꯨꯔꯤꯕ ꯑꯍꯥꯟꯕ ꯑꯃꯗꯤ ꯑꯅꯤꯁꯨꯕ ꯄꯨꯈ꯭ꯔꯤ ꯑꯗꯨꯒ ꯁꯨꯡꯃꯥꯟ ꯃꯥꯟꯅꯔꯣꯏ꯫ ꯀꯔꯤꯒꯨꯝꯕ ꯑꯍꯨꯝꯁꯨꯕ ꯄꯨꯈ꯭ꯔꯤ ꯑꯁꯤꯗ ꯅꯈꯣꯏꯅ ꯃꯥꯏꯊꯤꯕ ꯑꯃꯗꯤ ꯋꯥꯈꯜ ꯆꯣꯏꯕ, ꯇꯧꯔꯨꯔꯕꯗꯤ ꯅꯈꯣꯏ ꯅꯄꯨꯟꯁꯤ ꯆꯨꯞꯄ ꯂꯥꯟ ꯌꯥꯎꯍꯜꯂꯣꯏꯗꯧꯔꯤꯕꯅꯤ꯫ ꯃꯔꯝ ꯑꯗꯨꯅ ꯅꯈꯣꯏ ꯆꯥꯅꯤꯡ ꯇꯥꯅ ꯅꯈꯣꯏ ꯅꯈꯣꯏꯅ ꯍꯩꯖꯈꯤꯕ ꯂꯩꯋꯥ ꯃꯟꯇ꯭ꯔ ꯀꯌꯥ ꯁꯤꯖꯤꯟꯅꯗꯨꯅ ꯅꯪꯒꯤ ꯅꯪꯒꯤ ꯂꯧꯁꯤꯡ ꯄꯨꯊꯣꯛꯅꯗꯨꯅ ꯂꯥꯟꯊꯦꯡꯅꯒꯗꯕꯅꯤꯀꯣ꯫ ꯑꯗꯨꯒ ꯊꯥꯕꯨꯡ꯫ ꯑꯣꯖꯥ꯫ ꯅꯍꯥꯛꯅ ꯂꯩꯔꯤꯕ ꯃꯌꯥꯝ ꯑꯁꯤꯗ ꯋꯥꯈꯜ ꯇꯥꯔꯛꯇ꯭ꯔꯕ ꯃꯇꯝꯗ ꯅꯪꯅ ꯈꯔ ꯈꯔ ꯂꯝꯖꯤꯡꯕꯤꯌꯨ꯫ ꯄꯥꯏꯔꯛꯀꯤ ꯂꯧꯁꯤꯡ ꯂꯩꯕ ꯅꯍꯥꯛꯅꯤ, ꯚꯥꯞ ꯇꯥꯔꯦꯗꯅ? ꯑꯧ, ꯐꯒꯅꯤ ꯑꯣꯖꯥ꯫ ꯑꯗꯨꯒ ꯌꯥꯏꯇꯣꯡ, ꯀꯩꯈꯥ ꯂꯥꯡꯕ, ꯕꯣꯝꯕꯤꯁꯅꯥ꯫ ꯑꯣꯖꯥ꯫ ꯅꯈꯣꯏꯁꯨ ꯑꯩꯅ ꯍꯥꯏꯔꯤꯕꯁꯤ ꯃꯨꯟꯅ ꯇꯥꯁꯜꯂꯨ꯫ ꯅꯈꯣꯏ ꯈꯔ ꯑꯁꯤ ꯃꯩꯒꯤ ꯁꯛꯇꯤ ꯆꯦꯟꯕ ꯀꯥꯡꯕꯨꯅꯤ꯫ ꯃꯔꯝ ꯑꯗꯨꯅ ꯅꯈꯣꯏꯅ ꯆꯦꯟꯖꯔꯤꯕ ꯁꯛꯇꯤꯁꯤꯡ ꯑꯗꯨ ꯁꯤꯖꯤꯟꯅꯕ ꯀꯥꯎꯒꯅꯨꯀꯣ꯫ ꯐꯔꯦ, ꯐꯔꯦ, ꯆꯠꯂꯣ꯫ ꯑꯁꯨꯝꯅ ꯍꯥꯏꯗꯨꯅ ꯊꯥꯗꯣꯔꯛꯂꯤ꯫ ꯄꯨꯈ꯭ꯔꯤ ꯑꯗꯨꯒꯤ ꯃꯅꯥꯛ ꯌꯧꯔꯝꯗꯥꯏꯗꯗꯤ ꯀꯅꯥ ꯑꯃꯠꯇ ꯂꯩꯔꯝꯗꯦ꯫ ꯄꯨꯈ꯭ꯔꯤ ꯑꯗꯨꯗ ꯂꯨꯞꯄꯨꯕ ꯑꯃꯗꯤ ꯀꯥꯔꯛꯄ ꯃꯈꯣꯏꯁꯤꯡ ꯑꯗꯨ ꯅꯠꯇꯅ ꯀꯅꯥ ꯑꯃꯠꯇ ꯂꯩꯔꯝꯗꯦ꯫ ꯃꯁꯤꯗꯒꯤꯗꯤ ꯃꯈꯣꯏ ꯃꯌꯥꯝꯁꯨ ꯆꯞ ꯃꯥꯟꯅꯅ ꯄꯨꯈ꯭ꯔꯤ ꯑꯗꯨꯗ ꯀꯨꯝꯊꯔꯛꯂꯤ꯫ ꯄꯨꯈ꯭ꯔꯤ ꯑꯗꯨꯗ ꯀꯨꯝꯊꯔꯛꯄꯗ ꯄꯨꯈ꯭ꯔꯤ ꯑꯗꯨꯗꯒꯤ ꯐꯥꯎꯒꯠꯂꯛꯄ ꯀꯌꯥ ꯑꯃꯁꯨ ꯌꯥꯎꯔꯤ꯫ ꯃꯈꯣꯏꯁꯤꯡ ꯑꯗꯨꯗ ꯀꯝꯗꯧꯏ ꯍꯥꯏꯗꯨꯅ ꯍꯪꯕ ꯃꯇꯝꯗ ꯑꯣꯟꯊꯣꯛ ꯑꯣꯟꯊꯣꯛꯄ ꯋꯥ ꯃꯌꯥꯝ ꯑꯃ ꯉꯥꯡꯂꯛꯂꯤ꯫ ꯅꯈꯣꯏꯅ ꯃꯐꯝ ꯑꯁꯤꯗꯒꯤ ꯍꯦꯛ ꯂꯨꯞꯊꯈꯤꯕꯒ ꯅꯈꯣꯏꯒ ꯆꯞ ꯃꯥꯟꯅꯕ ꯃꯤꯑꯣꯏ ꯀꯌꯥ ꯑꯃ ꯂꯥꯛꯀꯗꯧꯔꯤꯕꯅꯤ꯫ ꯃꯇꯝ ꯑꯗꯨꯗꯗꯤ ꯅꯃꯥꯟꯅꯕꯅꯦꯁꯨ ꯈꯪꯉꯔꯣꯏ, ꯑꯩꯅꯤ ꯍꯥꯏꯕꯁꯨ ꯈꯪꯂꯔꯣꯏ꯫ ꯅꯁꯥꯅ ꯅꯁꯥ ꯐꯥꯎꯕ ꯑꯩ ꯑꯁꯦ ꯑꯩꯅꯤ ꯍꯥꯏꯕ ꯐꯥꯎꯕ ꯊꯥꯖꯔꯣꯏꯗꯧꯔꯤꯕꯅꯤ꯫ ꯆꯠꯂꯒ ꯈꯪꯒꯅꯤ, ꯌꯧꯁꯤꯟꯕꯤꯔꯨꯔꯣ꯫ ꯑꯁꯨꯝꯅ ꯍꯥꯏꯔꯒ ꯃꯌꯥꯝ ꯑꯗꯣ ꯂꯣꯏꯅꯃꯛ ꯆꯠꯅꯈꯤ꯫ ꯃꯁꯤꯗꯒꯤꯗꯤ ꯊꯥꯕꯨꯡ, ꯈꯣꯏꯕꯤ, ꯌꯥꯏꯇꯣꯡ, ꯀꯩꯈꯥ ꯂꯥꯡꯕ, ꯕꯣꯝꯕꯤꯁꯅꯥ ꯑꯃꯗꯤ ꯃꯈꯣꯏꯒꯤ ꯀꯥꯡꯕꯨ ꯑꯗꯣ ꯄꯨꯟꯅ ꯄꯨꯈ꯭ꯔꯤ ꯑꯗꯨꯗ ꯂꯨꯞꯈꯤ꯫ ꯑꯁꯨꯝꯅ ꯄꯨꯈ꯭ꯔꯤꯗꯨꯗ ꯍꯦꯛ ꯂꯨꯞꯄꯒ ꯂꯣꯛꯀꯤ ꯏꯁꯤꯡ ꯌꯥꯝꯅ ꯀꯟꯅ ꯍꯩꯊꯔꯛꯄ ꯆꯤꯡꯒꯤ ꯅꯥꯄꯣꯝ ꯑꯃꯒꯤ ꯃꯅꯥꯛꯇ ꯂꯩꯕ ꯆꯥꯎꯔꯕ ꯄꯥꯠ ꯑꯃꯒꯤ ꯀꯜꯂꯕ ꯏꯔꯩ ꯑꯃꯗ ꯃꯈꯣꯏ ꯄꯨꯝꯅꯃꯛ ꯐꯥꯎꯒꯠꯂꯛꯂꯤ꯫ ꯏꯔꯩꯁꯤꯡ ꯑꯗꯨꯅ ꯃꯈꯣꯏꯕꯨ ꯆꯦꯟꯊꯅꯕ ꯍꯣꯠꯅꯔꯤ, ꯑꯗꯨꯕꯨ ꯃꯈꯣꯏꯒꯤ ꯂꯩꯋꯥ ꯃꯟꯇ꯭ꯔ ꯀꯌꯥ ꯁꯤꯖꯤꯟꯅꯗꯨꯅ ꯃꯈꯣꯏ ꯏꯁꯤꯡ ꯃꯊꯛ ꯑꯗꯨꯗ ꯂꯦꯞꯈꯠꯇꯨꯅ ꯆꯠꯂꯤ꯫ ꯑꯁꯨꯝꯅ ꯆꯠꯂꯒ ꯇꯣꯔꯕꯥꯟꯂꯣꯝꯗ ꯀꯥꯈꯠꯅꯔꯛꯂꯤ꯫ ꯃꯇꯝ ꯑꯗꯨꯗ ꯃꯈꯣꯏꯅ, "ꯍꯧꯔꯦꯗꯅ ꯊꯕꯛꯁꯤꯗꯤ꯫ ꯀꯔꯤꯒꯨꯝꯕ ꯏꯔꯩꯁꯤꯅ ꯆꯦꯟꯊꯗꯅ ꯑꯩꯈꯣꯏꯁꯤ ꯑꯥ ꯌꯧꯈ꯭ꯔꯕꯗꯤ ꯌꯦꯡꯉꯨꯅꯦ, ꯑꯁꯨꯛ ꯋꯥꯡꯈ꯭ꯔꯕ ꯅꯨꯡꯗꯨꯝ ꯅꯨꯡꯗꯨꯝ ꯃꯌꯥꯝꯁꯤꯗ ꯌꯩꯁꯤꯟꯗꯨꯅ ꯁꯤꯒꯗꯧꯔꯤꯕꯅꯤ꯫" ꯑꯁꯨꯝꯅ ꯈꯟꯗꯨꯅ ꯂꯩꯔꯤꯉꯩ ꯃꯈꯣꯏꯒꯤ ꯃꯅꯥꯛ ꯇꯝꯅ ꯃꯤꯑꯣꯏ ꯀꯌꯥ ꯑꯃꯁꯨ ꯂꯥꯛꯂꯤ꯫ ꯃꯤꯑꯣꯏ ꯀꯌꯥ ꯑꯃ ꯂꯥꯛꯂꯤꯕꯗꯨ ꯈꯪꯕꯗ ꯃꯈꯣꯏꯒꯤ ꯍꯥꯟꯅꯅ ꯍꯩꯖꯈ꯭ꯔꯕ ꯂꯩꯋꯥ ꯃꯟꯇ꯭ꯔ ꯀꯌꯥ ꯁꯤꯖꯤꯟꯅꯗꯨꯅ ꯃꯥꯅ ꯃꯥꯅ ꯍꯥꯟꯅ ꯄꯥꯏꯅꯔꯤꯕ ꯊꯥꯡ, ꯇꯥ, ꯇꯦꯡꯅꯆꯤꯡꯕ ꯀꯌꯥ ꯑꯃ ꯄꯨꯊꯣꯛꯅꯔꯛꯂꯤ꯫ ꯑꯗꯨꯝꯅ ꯇꯧꯔꯛꯄꯗꯨꯗ ꯃꯈꯣꯏꯒꯤ ꯃꯅꯥꯛ ꯇꯝꯅ ꯂꯥꯛꯂꯤꯕꯁꯤꯡ ꯑꯗꯨꯁꯨ ꯃꯈꯣꯏꯒ ꯆꯞ ꯃꯥꯟꯅꯕ ꯉꯥꯛꯇꯃꯛ ꯑꯣꯏꯅ ꯂꯥꯛꯂꯤ꯫ ꯑꯗꯨꯒ ꯃꯈꯣꯏꯅ ꯇꯧꯔꯤꯕ ꯈꯨꯗꯤꯡ ꯂꯥꯛꯂꯤꯕꯁꯤꯡ ꯑꯗꯨꯁꯨ ꯆꯞ ꯃꯥꯟꯅꯅ ꯇꯧꯈꯠꯂꯛꯂꯤ꯫ ꯃꯇꯝ ꯑꯗꯨꯗ ꯊꯥꯕꯨꯡꯅ, "ꯀꯔꯤꯅꯣ ꯁꯤꯗꯤ? ꯑꯩꯈꯣꯏꯅ ꯇꯧꯔꯤꯕ ꯈꯨꯗꯤꯡ ꯃꯈꯣꯏꯁꯨ ꯆꯞ ꯃꯥꯟꯅꯅ ꯇꯧꯔꯤꯗꯅ?" ꯐꯩ, ꯈꯪꯒꯅꯤꯗꯅ꯫" ꯑꯁꯨꯝꯅ ꯍꯥꯏꯔꯒ ꯈꯣꯏꯕꯤꯗ ꯃꯍꯥꯛꯅ ꯄꯥꯏꯔꯤꯕ ꯇꯥ ꯑꯗꯨꯅ ꯈꯣꯏꯕꯤꯒꯤ ꯐꯥꯏꯒꯜꯗ ꯊꯤꯟꯈꯤ꯫ ꯑꯗꯨꯝꯅ ꯇꯧꯕ ꯑꯗꯨꯗ ꯈꯣꯏꯕꯤꯅ, "ꯀꯔꯤꯅꯣ ꯏꯇꯥꯎ, ꯅꯪꯕꯨ ꯑꯩ ꯃꯁꯛ ꯈꯪꯗꯕ꯭ꯔꯣ?" ꯍꯥꯏꯗꯨꯅ ꯃꯈꯣꯡꯗ ꯌꯥꯝꯅ ꯀꯟꯅ ꯃꯈꯨꯠꯅ ꯄꯥꯏꯁꯤꯟꯗꯨꯅ ꯐ꯭ꯔꯪ ꯐ꯭ꯔꯪ ꯆꯣꯡꯗꯨꯅ ꯈꯥꯡꯂꯤ꯫ ꯊꯥꯕꯨꯡ ꯇꯧꯔꯤꯕꯗꯨꯗ ꯄꯨꯡꯉꯥꯎ ꯉꯥꯎꯈ꯭ꯔꯦ꯫ ꯉꯁꯥꯏ ꯂꯥꯛꯈꯤꯕ ꯃꯤꯑꯣꯏꯁꯤꯡ ꯑꯗꯨꯗ ꯌꯥꯎꯔꯛꯄ ꯈꯣꯏꯕꯤ ꯑꯗꯨꯗ ꯇꯥꯅ ꯊꯤꯜꯂꯨꯕꯗ ꯀꯔꯤꯒꯤꯗꯃꯛꯇ ꯃꯃꯥꯟꯅꯕ ꯑꯗꯨꯗ ꯅꯥꯔꯤꯕꯅꯣ ꯍꯥꯏꯗꯨꯅ꯫ ꯃꯁꯤꯗꯒꯤꯗꯤ ꯃꯍꯥꯛꯀꯤ ꯃꯃꯥꯟꯅꯕ ꯀꯗꯥꯏ ꯆꯠꯈ꯭ꯔꯦ ꯍꯥꯏꯗꯨꯅ ꯌꯦꯡꯂꯛꯄꯗꯗꯤ ꯃꯃꯥꯟꯅꯕꯗꯣ ꯑꯇꯣꯞꯄ ꯃꯐꯝ ꯑꯃꯗ ꯂꯥꯟ ꯁꯣꯛꯅꯗꯨꯅ ꯂꯩꯔꯝꯃꯤ꯫ ꯃꯁꯤꯗꯒꯤꯗꯤ ꯊꯥꯕꯨꯡꯅ, "ꯏꯇꯥꯎ, ꯑꯩ ꯁꯣꯏꯈꯤꯕꯅꯤ꯫ ꯁꯦ, ꯑꯩ ꯆꯤꯡꯈꯠꯀꯦ꯫" ꯑꯁꯨꯝꯅ ꯍꯥꯏꯔꯒ ꯆꯤꯡꯈꯠꯀꯦ ꯇꯧꯕꯗ ꯈꯣꯏꯕꯤꯅ ꯄꯥꯏꯔꯤꯕ ꯊꯥꯡꯁꯥꯡ ꯑꯗꯨꯅ ꯊꯥꯕꯨꯡꯒꯤ ꯃꯕꯨꯛ ꯇꯝꯅ ꯊꯤꯟꯖꯤꯜꯂꯛꯏ꯫ ꯑꯗꯨꯝꯅ ꯇꯧꯕ ꯑꯗꯨꯗ ꯊꯥꯕꯨꯡꯅ ꯍꯩꯅ ꯁꯤꯡꯅ ꯊꯥꯡ ꯑꯗꯣ ꯃꯍꯥꯛꯀꯤ ꯇꯥꯅ ꯐꯠ ꯂꯥꯎꯅ ꯀꯟꯊꯣꯛꯈꯤ꯫ ꯃꯇꯝ ꯑꯗꯨꯗ ꯊꯥꯕꯨꯡꯅ ꯈꯪꯂꯤ, ꯃꯍꯥꯛꯀꯤ ꯃꯅꯥꯛꯇ ꯂꯩꯔꯤꯕꯁꯦ ꯃꯍꯥꯛꯀꯤ ꯃꯔꯨꯞ ꯑꯁꯦꯡꯕ ꯈꯣꯏꯕꯤ ꯑꯃ ꯅꯠꯇꯦ, ꯃꯈꯣꯏꯒꯤ ꯃꯁꯛ ꯆꯞ ꯃꯥꯟꯅꯅ ꯂꯥꯛꯈꯤꯕ ꯃꯤꯑꯣꯏꯁꯤꯡ ꯑꯗꯨꯅꯤ ꯍꯥꯏꯕ ꯈꯪꯂꯛꯄꯗꯒꯤ ꯃꯍꯥꯛꯅ ꯄꯥꯏꯔꯤꯕ ꯇꯥ ꯑꯗꯨꯅ ꯈꯣꯏꯕꯤꯒꯤ ꯃꯁꯥꯗ ꯍꯟꯅ ꯍꯟꯅ ꯊꯤꯟꯅꯅꯕ ꯍꯣꯠꯅꯈꯤ, ꯑꯗꯨꯕꯨ ꯎꯄꯥꯏ ꯂꯩꯔꯝꯗꯦ꯫ ꯈꯣꯏꯕꯤ ꯊꯥꯕꯨꯡꯗ ꯌꯥꯝꯅ ꯍꯧꯅ ꯍꯧꯅ ꯅꯣꯛꯁꯜꯂꯝꯂꯒ ꯆꯦꯟꯈꯤ꯫ ꯃꯁꯤꯗꯒꯤꯗꯤ ꯊꯥꯕꯨꯡꯅ ꯃꯅꯥꯛ ꯑꯗꯨꯋꯥꯏꯗ ꯂꯩꯔꯤꯕ ꯃꯃꯥꯟꯅꯕꯁꯤꯡ ꯑꯗꯨꯗ ꯇꯥ ꯑꯗꯨꯅ ꯊꯤꯟꯒꯗꯕꯁꯨ ꯀꯔꯝꯕꯅ ꯑꯁꯦꯡꯕꯅꯣ ꯍꯥꯏꯕ ꯃꯍꯥꯛ ꯈꯪꯗ꯭ꯔꯦ꯫ ꯂꯥꯟꯗꯤ ꯃꯈꯣꯏ ꯃꯁꯦꯟ ꯄꯪꯁꯣꯛꯇ ꯁꯣꯛꯅꯔꯤ, ꯃꯥꯅ ꯃꯥꯅ ꯊꯣꯛꯄ ꯌꯥꯟꯊꯠꯅꯔꯤ꯫ ꯃꯇꯝ ꯑꯗꯨꯗ ꯊꯥꯕꯨꯡꯗꯣ ꯒ꯭ꯌꯥꯟ ꯇꯥꯗ꯭ꯔꯤ꯫ ꯃꯇꯝ ꯑꯗꯨꯗ ꯃꯍꯥꯛꯀ ꯆꯞ ꯃꯥꯟꯅꯕ ꯊꯥꯕꯨꯡ ꯑꯃ ꯆꯣꯡꯁꯤꯜꯂꯛꯇꯨꯅ ꯃꯍꯥꯛꯀꯤ ꯃꯊꯕꯥꯛ ꯇꯝꯅ ꯊꯥꯡꯁꯥꯡ ꯑꯃꯅ ꯍꯥꯏꯊꯔꯛꯏ꯫ ꯃꯇꯝ ꯑꯗꯨꯗ ꯊꯥꯕꯨꯡꯅ ꯃꯍꯥꯛꯅ ꯄꯥꯏꯔꯤꯕ ꯇꯥ ꯑꯗꯨꯅ ꯊꯥꯡꯒꯠꯇꯨꯅ ꯉꯥꯛꯄꯗ ꯇꯥ ꯑꯗꯣ ꯃꯇꯦꯛ ꯑꯅꯤ ꯊꯣꯛꯅ ꯇꯦꯛꯈ꯭ꯔꯤ꯫ ꯃꯁꯤꯗꯒꯤ ꯊꯥꯕꯨꯡꯅ ꯇꯥ ꯑꯅꯤꯗꯨ ꯄꯥꯏꯔꯒ ꯃꯍꯥꯛꯀ ꯃꯁꯛ ꯆꯞ ꯃꯥꯟꯅꯔꯤꯕ ꯑꯗꯨꯗ ꯍꯟꯅ ꯍꯟꯅ ꯇꯥ ꯑꯗꯨꯅ ꯊꯤꯟꯅꯅꯕ ꯇꯧꯔꯛꯏ꯫ ꯑꯁꯨꯝꯅ ꯃꯍꯥꯛꯅ ꯎꯔꯨ ꯎꯔꯨ ꯎꯪꯗꯨꯅ ꯇꯥ ꯑꯗꯨꯅ ꯌꯥꯟꯊꯔꯛꯄ ꯑꯗꯨꯗ ꯈꯥꯡꯕ ꯉꯝꯗ꯭ꯔꯗꯨꯅ ꯃꯍꯥꯛꯀ ꯃꯁꯛ ꯆꯞ ꯃꯥꯟꯅꯕ ꯑꯗꯣ ꯃꯐꯝ ꯑꯗꯨ ꯊꯥꯗꯣꯛꯇꯨꯅ ꯆꯦꯟꯈ꯭ꯔꯦ꯫ ꯃꯇꯝ ꯑꯗꯨꯗ ꯇꯨꯡꯂꯣꯝꯗꯒꯤ ꯈꯣꯏꯕꯤꯅ ꯃꯍꯥꯛꯀꯤ ꯃꯅꯪꯒꯟꯗ ꯊꯥꯡꯅ ꯊꯤꯜꯂꯛꯅꯕ ꯇꯧꯏ, ꯑꯗꯨꯕꯨ ꯃꯍꯥꯛꯅ ꯇꯥꯅ ꯁꯠ ꯀꯟꯊꯣꯛꯇꯨꯅ, "ꯀꯔꯤꯅꯣ ꯏꯇꯥꯎ, ꯑꯩꯅꯤꯅꯦ" ꯍꯥꯏꯗꯨꯅ ꯈꯨꯝꯃꯤ꯫ ꯃꯇꯝ ꯑꯗꯨꯗ ꯈꯣꯏꯕꯤꯅ, "ꯍꯩ, ꯅꯆꯤꯟ ꯊꯤꯒꯅꯨ, ꯅꯁꯛ ꯃꯨꯟꯅ ꯈꯪꯉꯤ, ꯑꯩꯒꯤ ꯏꯇꯥꯎꯗꯤ ꯑꯗꯨꯝꯅ ꯈꯛ ꯇꯧꯔꯣꯏ" ꯑꯁꯨꯝꯅ ꯍꯥꯏꯔꯒ ꯑꯃꯨꯛꯁꯨ ꯌꯥꯟꯊꯔꯛꯏ꯫ ꯃꯇꯝ ꯑꯗꯨꯗ ꯊꯥꯕꯨꯡꯅ, "ꯍꯩ, ꯑꯄꯪꯕꯧ, ꯑꯩ ꯍꯥꯏꯒꯦ, ꯅꯈꯣꯏ ꯅꯈꯣꯏꯅꯅꯦ, ꯅꯪꯒꯤ ꯅꯃꯥꯟꯅꯕꯁꯤꯡ ꯑꯗꯨꯗ ꯈꯨꯠ ꯀꯩꯗꯧꯅꯨꯡꯗ ꯊꯥꯔꯨꯒꯅꯨ꯫ ꯃꯗꯨꯒꯤ ꯃꯍꯨꯠ ꯅꯪꯒ ꯅꯁꯛ ꯆꯞ ꯃꯥꯟꯅꯔꯤꯕꯁꯤꯡ ꯑꯗꯨꯗ ꯑꯣꯏꯅ ꯐꯨꯒꯗꯕꯅꯤ꯫ ꯃꯈꯣꯏ ꯅꯪꯒ ꯅꯁꯛ ꯆꯞ ꯃꯥꯟꯅꯔꯤꯕꯗꯣ ꯅꯁꯥꯅꯗꯤ ꯅꯁꯥꯁꯦ ꯑꯁꯦꯡꯕꯅꯤ ꯍꯥꯏꯕ ꯈꯪꯖꯒꯗꯧꯔꯤꯕꯅꯤ꯫ ꯃꯗꯨ ꯅꯠꯇꯅ ꯌꯦꯡꯉꯨ, ꯅꯪꯅ ꯑꯩꯉꯣꯟꯗ ꯊꯤꯜꯂꯛꯂꯤꯕꯁꯤ ꯅꯪꯒꯤ ꯅꯃꯥꯟꯅꯕꯗꯨ ꯅꯠꯇꯦ, ꯅꯃꯥꯟꯅꯕ ꯁꯥꯗꯨꯅ ꯂꯥꯛꯂꯤꯕꯁꯤꯡ ꯑꯗꯨꯅꯤ ꯍꯥꯏꯗꯨꯅ ꯈꯟꯗꯨꯅ ꯊꯤꯜꯂꯛꯂꯤꯕ ꯅꯠꯇ꯭ꯔꯣ? ꯑꯗꯨꯕꯨ ꯅꯪꯒ ꯃꯁꯛ ꯆꯞ ꯃꯥꯟꯅꯕ ꯑꯗꯨꯗꯗꯤ ꯅꯍꯥꯛꯅ ꯊꯤꯜꯂꯨꯕꯗ ꯃꯍꯥꯛ ꯑꯗꯨ ꯁꯣꯏꯗꯅ ꯁꯤꯒꯗꯧꯔꯤꯕꯅꯤ꯫ ꯑꯗꯨꯅ ꯀꯥꯟꯅꯗꯦ, ꯅꯪꯒ ꯅꯁꯛ ꯆꯞ ꯃꯥꯟꯅꯕꯗꯨꯗ ꯑꯣꯏꯅ ꯇꯧꯔꯨꯔꯣ꯫" ꯑꯗꯨꯝꯅ ꯍꯥꯏꯔꯛꯄꯗꯒꯤꯗꯤ ꯈꯣꯏꯕꯤꯁꯨ ꯋꯥꯈꯜ ꯂꯥꯡꯅꯗꯨꯅ ꯇꯧꯔꯤꯕ ꯂꯥꯟ ꯑꯁꯤꯗꯤ ꯅꯥꯏꯇꯣꯝ ꯊꯦꯡꯅꯒꯗꯕ ꯂꯥꯟꯅꯤ ꯍꯥꯏꯕ ꯈꯪꯂꯛꯄꯗꯒꯤ ꯃꯍꯥꯛꯁꯨ ꯃꯥꯒ ꯃꯁꯛ ꯆꯞ ꯃꯥꯟꯅꯕ ꯑꯗꯨꯒ ꯑꯣꯏꯅ ꯂꯥꯟꯊꯦꯡꯅꯈ꯭ꯔꯦ꯫ ꯃꯇꯝ ꯑꯗꯨꯗ ꯊꯥꯕꯣꯡꯅ ꯃꯃꯥꯟꯅꯕꯁꯤꯡ ꯑꯗꯨꯗ, "ꯅꯈꯣꯏ ꯅꯈꯣꯏꯒ ꯃꯁꯛ ꯆꯞ ꯃꯥꯟꯅꯕꯁꯤꯡ ꯑꯗꯨꯗ ꯑꯣꯏꯅ ꯂꯥꯟꯗꯥꯒꯗꯕꯅꯤ, ꯑꯇꯣꯞꯄ ꯅꯃꯥꯟꯅꯕꯗ ꯍꯥꯏꯗꯣꯛꯀꯅꯨ" ꯍꯥꯏꯅ ꯂꯥꯎꯊꯣꯔꯛꯈꯤ꯫ ꯃꯁꯤꯗꯒꯤꯗꯤ ꯃꯈꯣꯏꯁꯨ ꯃꯥꯒ ꯃꯥꯒ ꯃꯁꯛ ꯆꯞ ꯃꯥꯟꯅꯕ ꯃꯤꯑꯣꯏꯁꯤꯡ ꯑꯗꯨꯗ ꯂꯥꯟꯗꯥꯅꯈꯤ꯫ ꯑꯗꯨꯝꯅ ꯇꯧꯕꯗꯒꯤꯗꯤ ꯃꯥꯏꯊꯤꯗꯨꯅ ꯃꯌꯥꯝ ꯑꯗꯣ ꯀꯥꯏꯗꯨꯅ ꯆꯦꯟꯅꯈ꯭ꯔꯦ꯫ ꯑꯗꯨꯕꯨ ꯃꯈꯣꯏ ꯃꯁꯦꯟ ꯃꯃꯥꯟꯅꯕ, ꯍꯥꯏꯕꯗꯤ ꯃꯈꯣꯏꯒ ꯃꯃꯥꯟꯅꯕꯁꯤꯡ ꯑꯗꯨꯒ ꯃꯁꯛ ꯆꯞ ꯃꯥꯟꯅꯅ ꯂꯥꯛꯂꯤꯕꯁꯤꯡ ꯑꯗꯨ ꯑꯣꯏꯔꯕꯣꯏ ꯅꯤꯡꯗꯨꯅ ꯊꯤꯟꯗꯠꯅꯔꯨꯕ ꯃꯌꯥꯝ ꯑꯗꯣ ꯐꯅ ꯌꯥꯝ ꯁꯣꯛꯇꯨꯅ ꯇꯥꯗꯨꯅ ꯂꯩꯔꯤ꯫ ꯃꯇꯝ ꯑꯗꯨꯗ ꯊꯥꯕꯣꯡꯅ ꯁꯣꯛꯂꯤꯕꯁꯤꯡ ꯑꯗꯨꯒꯤ ꯃꯅꯥꯛꯇ ꯆꯪꯁꯤꯜꯂꯛꯄꯗ ꯌꯥꯝꯅ ꯁꯥꯊꯤꯅ ꯁꯣꯛꯄ ꯌꯥꯎꯔꯤ꯫ ꯊꯕꯥꯛꯇ ꯇꯥꯅ ꯊꯤꯟꯈꯤꯕꯗꯒꯤ ꯍꯣꯔꯣꯡ ꯍꯣꯗꯨꯅ ꯏ ꯊꯛꯇꯨꯅ ꯂꯩꯕ ꯑꯃꯗꯤ ꯃꯈꯨꯠ ꯀꯛꯊꯠꯂꯝꯕ, ꯃꯈꯣꯡ ꯀꯛꯊꯠꯂꯝꯕ ꯀꯌꯥ ꯑꯃ ꯇꯧꯗꯨꯅ ꯂꯩꯔꯤ꯫ ꯃꯇꯝ ꯑꯗꯨꯗ ꯊꯥꯕꯣꯡ ꯀꯩꯗꯧꯒꯗꯕꯅꯣ ꯍꯥꯏꯕ ꯈꯪꯗ꯭ꯔꯤ꯫ ꯃꯌꯥꯝ ꯑꯗꯨꯗ "ꯑꯩꯈꯣꯏ ꯀꯔꯤ ꯇꯧꯁꯤꯒꯦ?" ꯍꯥꯏꯗꯨꯅ ꯋꯥ ꯇꯥꯅꯔꯤ꯫ ꯑꯗꯨꯕꯨ ꯃꯌꯥꯝꯅ "ꯃꯈꯣꯡ ꯃꯈꯨꯠ ꯀꯛꯊꯠꯈ꯭ꯔꯕꯁꯤꯡ ꯑꯁꯤꯗꯤ ꯑꯩꯈꯣꯏꯅ ꯑꯃꯨꯛ ꯍꯟꯅ ꯄꯥꯟꯁꯤꯟꯕꯗꯤ ꯉꯝꯂꯣꯏ, ꯑꯩꯈꯣꯏꯁꯨ ꯀꯩꯗꯧꯒꯗꯕꯅꯣ ꯈꯪꯗ꯭ꯔꯦ, ꯁꯣꯛꯂꯤꯕꯁꯤꯡ ꯑꯁꯤꯗꯤ ꯃꯅꯥꯛ ꯁ꯭ꯋꯥꯏꯗ ꯍꯤꯗꯥꯛ ꯂꯩꯔꯝꯒꯅꯤ" ꯍꯥꯏꯗꯨꯅ ꯋꯥꯔꯤ ꯁꯥꯟꯅꯔꯤ꯫ ꯃꯇꯝ ꯑꯗꯨꯗ ꯊꯥꯕꯣꯡꯅ ꯋꯥꯈꯜ ꯑꯃ ꯂꯥꯛꯂꯤ꯫ "ꯑꯩꯈꯣꯏꯅ ꯂꯩꯔꯤꯕꯁꯦ ꯂꯥꯏꯔꯩꯕꯥꯛꯅꯤ꯫ ꯂꯥꯏꯔꯩꯕꯥꯛꯇ ꯆꯦꯟꯕ ꯏꯁꯤꯡꯗꯤ ꯑꯃꯤꯇ꯭ꯔꯅꯤ꯫ ꯃꯔꯝ ꯑꯗꯨꯅ ꯁꯣꯛꯂꯤꯕꯁꯤꯡ ꯑꯁꯤꯗ ꯊꯥꯛꯂꯕꯗꯤ ꯁꯣꯏꯗꯅ ꯐꯒꯗꯕ ꯃꯥꯜꯂꯤ꯫ ꯌꯦꯡꯁꯤ" ꯍꯥꯏꯗꯨꯅ ꯃꯍꯥꯛꯅ ꯉꯁꯥꯏ ꯐꯥꯎꯒꯠꯂꯛꯈꯤꯕ ꯂꯣꯛ ꯑꯗꯨꯗ ꯃꯍꯥꯛꯅ ꯂꯥꯛꯇꯨꯅ ꯃꯈꯨꯠꯅ ꯈꯨꯖꯣꯛ ꯈꯨꯖꯣꯛ ꯏꯁꯤꯡ ꯈꯔ ꯁꯣꯛꯂꯗꯨꯅ ꯂꯥꯛꯂꯤ꯫ ꯑꯗꯨꯕꯨ ꯏꯁꯤꯡ ꯑꯗꯣ ꯃꯅꯥꯛ ꯌꯧꯕ ꯁꯨꯡꯉꯝ ꯉꯝꯗ꯭ꯔꯦ꯫ ꯃꯁꯤꯗꯒꯤꯗꯤ ꯊꯥꯕꯣꯡꯅ ꯃꯍꯥꯛꯅ ꯂꯤꯠꯂꯤꯕ ꯐꯨꯔꯤꯠ ꯑꯗꯣ ꯂꯧꯊꯣꯛꯂꯤ, ꯑꯗꯨꯒ ꯏꯁꯤꯡ ꯑꯗꯨꯗ ꯂꯨꯞꯁꯟꯗꯨꯅ ꯊꯨꯅ ꯌꯥꯡꯅ ꯆꯦꯜꯂꯛꯂꯤ꯫ ꯑꯗꯨꯒ ꯐꯨꯔꯤꯠ ꯑꯗꯣ ꯃꯃꯥꯟꯅꯕꯁꯤꯡ ꯑꯗꯨꯗ ꯖꯣꯔꯣ ꯖꯣꯔꯣ ꯁꯨꯝꯖꯤꯜꯂꯤ꯫ ꯑꯁꯨꯝꯅ ꯁꯨꯝꯖꯤꯟꯕꯗꯒꯤꯗꯤ ꯁꯣꯛꯂꯤꯕ ꯄꯨꯝꯅꯃꯛ ꯂꯣꯏꯅ ꯐꯈ꯭ꯔꯦ꯫ ꯃꯇꯝ ꯑꯗꯨꯗ ꯊꯥꯕꯣꯡꯅ ꯇꯠꯈ꯭ꯔꯕ ꯃꯈꯨꯠꯁꯤꯡ ꯑꯗꯣ ꯃꯊꯪ ꯃꯊꯪ ꯍꯥꯞꯆꯤꯜꯂꯨ, ꯑꯗꯨꯒ ꯁꯨꯝꯖꯤꯟꯁꯤ ꯍꯥꯏꯗꯨꯅ ꯇꯠꯈ꯭ꯔꯕ ꯃꯈꯣꯡ ꯃꯈꯨꯠꯁꯤꯡ ꯑꯗꯣ ꯃꯐꯝ ꯆꯥꯅ ꯊꯝꯂꯕꯒꯤ ꯇꯨꯡꯗ ꯏꯁꯤꯡ ꯑꯗꯨ ꯁꯨꯝꯖꯤꯟꯕꯗꯒꯤꯗꯤ ꯃꯁꯥ ꯃꯇꯣꯝꯇ ꯑꯣꯏꯁꯤꯟꯅꯈꯤꯗꯨꯅ ꯍꯥꯟꯅꯒꯤ ꯐꯤꯕꯝꯗ ꯂꯩꯔꯦ꯫ ꯑꯁꯤꯒꯨꯝꯂꯕ ꯉꯥꯏꯍꯥꯛꯀꯤ ꯄꯥꯏꯔꯛꯀꯤ ꯂꯧꯁꯤꯡ ꯄꯨꯊꯣꯛꯄ ꯉꯝꯕ ꯑꯁꯤꯗ ꯊꯥꯕꯣꯡꯕꯨ ꯃꯃꯥꯟꯅꯕꯁꯤꯡ ꯑꯗꯨꯅ ꯍꯟꯅ ꯍꯟꯅ ꯊꯥꯒꯠꯅꯔꯤ꯫ ꯑꯁꯨꯝꯅ ꯇꯧꯅꯔꯤꯉꯩ ꯈꯨꯗꯛ ꯑꯗꯨꯗ ꯌꯥꯝꯅ ꯆꯥꯎꯔꯕ, ꯃꯁꯛ ꯃꯃꯤꯡ ꯈꯪꯗ꯭ꯔꯕ ꯅꯨꯡꯒꯤ ꯃꯨꯔꯇꯤ ꯑꯃ ꯂꯥꯛꯂꯤ꯫ ꯅꯨꯡꯒꯤ ꯃꯨꯔꯇꯤ ꯑꯗꯣ ꯃꯃꯤꯠ ꯑꯃꯇꯃꯛ ꯄꯥꯜꯂꯤ꯫ ꯃꯈꯨꯠ ꯅꯥꯀꯟ ꯅꯥꯝꯃꯅ ꯌꯣꯠꯀꯤ ꯑꯣꯏ, ꯅꯥꯀꯟ ꯅꯥꯝꯃꯅ ꯅꯨꯡꯒꯤ ꯑꯣꯏ꯫ ꯍꯥꯏꯔꯤꯕ ꯆꯥꯎꯔꯕ ꯅꯨꯡꯗꯨꯝꯒꯤ ꯃꯨꯔꯇꯤ ꯑꯗꯨꯅ ꯂꯩꯔꯤꯕ ꯃꯈꯣꯏꯁꯤꯡ ꯑꯗꯨꯗ ꯅꯦꯠꯈꯥꯏꯗꯨꯅ ꯅꯟꯈꯥꯏꯗꯨꯅ ꯍꯥꯠꯅꯅꯕ ꯍꯣꯠꯅꯔꯛꯂꯤ꯫ ꯑꯗꯨꯝꯅ ꯇꯧꯔꯛꯄ ꯑꯗꯨꯗ ꯊꯥꯕꯨꯡ ꯑꯃꯗꯤ ꯃꯈꯣꯏ ꯃꯌꯥꯝꯁꯨ ꯃꯥꯅ ꯃꯥꯅ ꯄꯥꯏꯔꯤꯕ ꯈꯨꯠꯂꯥꯏꯁꯤꯡ ꯑꯗꯨꯅ ꯌꯥꯝꯅ ꯀꯟꯅ ꯂꯥꯟꯊꯦꯡꯅꯔꯤ꯫ ꯑꯗꯨꯕꯨ ꯀꯔꯤ ꯑꯃꯠꯇ ꯆꯪꯕ ꯉꯝꯂꯝꯗꯦ꯫ ꯃꯇꯝ ꯑꯗꯨꯗ ꯊꯥꯕꯨ ꯀꯩꯗꯧꯁꯤꯒꯦ ꯍꯥꯏꯕ ꯈꯪꯗ꯭ꯔꯤ꯫ ꯂꯩꯔꯤꯕ ꯃꯌꯥꯝ ꯃꯁꯤꯡ ꯑꯗꯨꯅꯁꯨ ꯅꯣꯡ ꯈꯥꯛꯊꯕ ꯑꯃꯗꯤ ꯆꯥꯎꯔ ꯆꯥꯎꯔꯕ ꯃꯩꯕꯨꯜ ꯀꯌꯥ ꯀꯥꯞꯁꯤꯟꯗꯨꯅ ꯃꯈꯣꯏꯕꯨ ꯊꯨꯒꯥꯏꯅꯕ ꯍꯣꯠꯅꯔꯤ꯫ ꯑꯗꯨꯃ ꯇꯧꯔꯕꯁꯨ ꯀꯔꯤ ꯑꯃꯠꯇ ꯆꯪꯗꯕ ꯑꯗꯨꯗ ꯊꯥꯕꯨꯡ ꯎꯄꯥꯏ ꯂꯩꯔꯛꯇ꯭ꯔꯗꯨꯅ ꯀꯩꯗꯧꯁꯤꯒꯦ ꯍꯥꯏꯗꯨꯅ ꯂꯥꯟ ꯇꯧꯔꯤꯕ ꯑꯗꯨꯗꯒꯤ ꯅꯥꯊꯩꯗꯨꯅ ꯃꯍꯥꯛ ꯂꯦꯞꯇꯨꯅ ꯌꯦꯡꯗꯨꯅ ꯂꯩꯔꯤ꯫ ꯑꯁꯨꯝꯅ ꯃꯍꯥꯛꯅ ꯌꯦꯡꯂꯛꯄꯗ ꯃꯥꯒꯤ ꯃꯃꯥꯡꯗ ꯂꯩꯔꯤꯕ ꯃꯈꯣꯏꯒ ꯂꯥꯟꯊꯦꯡꯅꯔꯤꯕ ꯅꯨꯡꯒꯤ ꯃꯨꯔꯇꯤ ꯑꯗꯨꯒꯤ ꯇꯨꯡꯂꯣꯝꯒꯤ ꯑꯣꯏꯕ ꯁꯔꯨꯛ ꯑꯃꯗ ꯆꯥꯎꯔꯕ ꯃꯈꯨꯠ ꯑꯃ ꯂꯩꯔꯤꯕꯗꯣ ꯎꯔꯦ꯫ ꯍꯥꯏꯔꯤꯕ ꯃꯈꯨꯠ ꯑꯗꯨꯗ ꯇꯥꯅ ꯊꯤꯜꯂꯕꯗꯤ ꯃꯍꯥꯛ ꯁꯣꯏꯗꯅ ꯁꯤꯒꯅꯤ ꯍꯥꯏꯕꯁꯦ ꯃꯍꯥꯛ ꯈꯪꯂꯛꯂꯤ꯫ ꯃꯁꯤꯗꯒꯤꯗꯤ ꯃꯍꯥꯛꯅ ꯀꯔꯤ ꯇꯧꯔꯒ ꯋꯥꯡꯂꯕ ꯅꯨꯡꯒꯤ ꯃꯨꯔꯇꯤ ꯑꯁꯤꯗ ꯀꯥꯈꯠꯁꯤꯒꯦ ꯍꯥꯏꯗꯨꯅ ꯈꯜꯂꯤ꯫ ꯅꯨꯡꯒꯤ ꯃꯨꯔꯇꯤ ꯑꯗꯨꯗꯤ ꯃꯅꯥꯛ ꯆꯪꯂꯨꯕ ꯌꯥꯕ ꯅꯠꯇꯦ꯫ ꯃꯍꯥꯛꯀꯤ ꯆꯥꯎ ꯁꯥꯡꯂꯕ ꯃꯈꯨꯠꯁꯤꯡ ꯑꯗꯨꯅ ꯐꯔ ꯐꯔ ꯍꯥꯏꯗꯨꯅ ꯌꯥꯝꯅ ꯀꯟꯅ ꯂꯥꯟꯊꯦꯡꯅꯔꯤꯕꯅꯤ꯫ ꯑꯗꯨꯅ ꯀꯩꯗꯧꯁꯤꯒꯦ ꯍꯥꯏꯗꯨꯅ ꯁꯨꯝ ꯈꯜꯂꯤ꯫ ꯀ꯭ꯋꯥꯛ ꯑꯣꯟꯗꯨꯅ ꯆꯠꯂꯕꯁꯨ ꯇꯥ ꯄꯥꯏꯕꯗꯤ ꯉꯝꯂꯣꯏ, ꯑꯗꯨꯒ ꯂꯪꯖꯥ ꯑꯣꯟꯗꯨꯅ ꯆꯠꯂꯕꯁꯨ ꯃꯈꯨꯠ ꯃꯁꯥ ꯁꯤꯡꯉꯣꯏ꯫ ꯑꯗꯨꯗꯤ ꯀꯩꯗꯧꯁꯤꯒꯦ ꯍꯥꯏꯗꯨꯅ ꯁꯨꯝ ꯈꯜꯂꯛꯂꯤ꯫ ꯑꯁꯨꯝꯅ ꯃꯍꯥꯛꯅ ꯁꯨꯝ ꯈꯜꯂꯛꯂꯕꯒꯤ ꯇꯨꯡꯗ ꯍꯧꯖꯤꯛꯇꯤ ꯃꯍꯥꯛꯅ ꯃꯤ ꯇꯪꯈꯥꯏ, ꯎꯆꯦꯛ ꯇꯪꯈꯥꯏ ꯑꯣꯏꯕ ꯃꯁꯥ ꯄꯥꯟꯕ ꯌꯣꯡ ꯑꯃ ꯑꯣꯜꯂꯒꯦ ꯈꯜꯂꯗꯨꯅ ꯃꯁꯥ ꯄꯥꯟꯕ ꯌꯣꯡ ꯑꯃ ꯑꯣꯟꯊꯣꯔꯛꯂꯤ꯫ ꯑꯁꯨꯝꯅ ꯆꯥꯎꯔꯕ ꯃꯁꯥ ꯄꯥꯟꯕ ꯌꯣꯡ ꯑꯃ ꯑꯣꯟꯊꯣꯔꯛꯂꯕꯒꯤ ꯇꯨꯡꯗ ꯃꯍꯥꯛꯅ ꯉꯪꯗꯨꯅ ꯄꯥꯏꯈꯠꯂꯛꯂꯒ ꯍꯧꯖꯤꯛ ꯃꯍꯥꯛꯅ ꯎꯈꯤꯕ ꯅꯨꯡꯒꯤ ꯃꯨꯔꯇꯤ ꯑꯗꯨꯒꯤ ꯅꯪꯒꯜꯂꯣꯝꯗ ꯂꯩꯔꯤꯕ ꯑꯍꯣꯕ ꯑꯗꯨꯗ ꯃꯍꯥꯛꯀꯤ ꯇꯥꯅ ꯊꯤꯟꯖꯤꯟꯈꯤ꯫ ꯑꯁꯨꯝꯅ ꯊꯤꯟꯈꯤꯕ ꯑꯗꯨꯗ ꯅꯨꯡꯒꯤ ꯃꯨꯔꯇꯤ ꯑꯗꯣ ꯌꯥꯝꯅ ꯀꯟꯅ ꯂꯥꯎꯔꯒ ꯃꯐꯝ ꯑꯗꯨꯗ ꯀꯣꯏꯆꯦꯟ ꯆꯦꯜꯂꯝꯂꯕꯒꯤ ꯇꯨꯡꯗ ꯁꯥꯐꯨ ꯀꯟꯅ ꯃꯈꯣꯜ ꯍꯧꯅ ꯄꯣꯛꯈꯥꯏꯈꯤ꯫ ꯑꯁꯨꯝꯅ ꯄꯣꯛꯈꯥꯏꯈꯤꯕ ꯑꯗꯨꯗ ꯇꯥ ꯑꯗꯣ ꯊꯥꯕꯨꯡꯒꯤ ꯃꯈꯨꯠꯇ ꯑꯃꯨꯛ ꯍꯟꯖꯤꯜꯂꯛꯈꯤ꯫ ꯃꯇꯝ ꯑꯗꯨꯗ ꯃꯌꯥꯝꯅ ꯊꯥꯕꯨꯡꯗ ꯌꯦꯡꯅꯔꯛꯈꯤ, ꯑꯗꯨꯒ "ꯅꯪꯗꯤ ꯃꯇꯧ ꯀꯔꯝꯅ ꯑꯗꯨꯛ ꯁꯥꯊꯤꯕ ꯁꯥ ꯑꯃ ꯑꯣꯜꯂꯤꯕꯅꯣ?" ꯍꯥꯏꯗꯨꯅ ꯍꯪꯅꯔꯛꯏ꯫ ꯃꯇꯝ ꯑꯗꯨꯗ ꯊꯥꯕꯨꯡꯅ, "ꯑꯩꯅ ꯅꯨꯡ ꯑꯗꯨꯒꯤ ꯃꯅꯪꯒꯟꯗ ꯑꯍꯣꯕ ꯑꯃ ꯎꯈꯤ, ꯃꯗꯨꯗ ꯇꯥꯅ ꯊꯤꯜꯂꯕꯗꯤ ꯁꯣꯏꯗꯅ ꯁꯤꯒꯅꯤ ꯍꯥꯏꯕꯁꯦ ꯑꯩꯅ ꯆꯤꯡꯅꯕꯗꯒꯤ ꯑꯩꯒꯤ ꯁꯛꯇꯝ ꯑꯁꯤꯗ ꯑꯣꯜꯂꯤꯕꯅꯤ꯫" ꯑꯁꯨꯝꯅ ꯍꯥꯏꯔꯒ ꯃꯍꯥꯛꯀꯤ ꯍꯥꯟꯅꯒꯤ ꯁꯛꯇꯝ ꯑꯗꯨꯗ ꯑꯃꯨꯛ ꯍꯟꯅ ꯑꯣꯟꯊꯣꯔꯛꯂꯤ꯫ ꯃꯁꯤꯗꯒꯤꯗꯤ ꯉꯁꯥꯏ ꯃꯍꯥꯛꯅ ꯀꯟꯕꯤꯈꯤꯕ, ꯍꯥꯏꯕꯗꯤ ꯂꯣꯛꯀꯤ ꯏꯁꯤꯡꯕꯨ ꯃꯍꯥꯛꯀꯤ ꯐꯨꯔꯤꯠ ꯂꯧꯊꯣꯛꯇꯨꯅ ꯐꯨꯔꯤꯠ ꯑꯗꯨꯗ ꯂꯨꯞꯁꯤꯜꯂꯒ ꯃꯆꯨꯝ ꯇꯥꯍꯟꯗꯨꯅ ꯁꯨꯝꯖꯤꯟꯗꯨꯅ ꯀꯟꯕꯤꯔꯛꯈꯤꯕ ꯃꯃꯥꯟꯅꯕꯁꯤꯡ ꯑꯗꯨꯅ ꯃꯍꯥꯛꯀꯤ ꯐꯨꯔꯤꯠ ꯑꯗꯣ ꯐꯖꯅ ꯅꯤꯡꯊꯤꯅ ꯑꯃꯨꯛ ꯃꯉꯣꯟꯗ ꯄꯤꯕꯤꯔꯤ꯫ ꯑꯁꯨꯝꯅ ꯍꯧꯖꯤꯛꯇꯤ ꯊꯥꯕꯨꯡꯁꯨ ꯍꯔꯥꯎ ꯍꯔꯥꯎ ꯐꯨꯔꯤꯠ ꯑꯗꯣ ꯂꯧꯁꯤꯜꯂꯕꯒꯤ ꯇꯨꯡꯗ ꯂꯤꯠꯁꯤꯜꯂꯤ꯫ ꯑꯁꯨꯝꯅ ꯇꯧꯅꯔꯤꯉꯩ ꯍꯧꯖꯤꯛꯇꯤ ꯅꯣꯡꯗꯣꯟ ꯊꯛꯇꯒꯤ "ꯅꯈꯣꯏ ꯂꯥꯛꯂꯣ" ꯍꯥꯏꯗꯨꯅ ꯂꯥꯎꯅꯔꯛꯄꯗꯒꯤ ꯍꯧꯖꯤꯛꯇꯤ ꯃꯈꯣꯏꯁꯨ ꯆꯠꯅꯕꯒꯤ ꯃꯇꯝ ꯌꯧꯔꯦ ꯈꯟꯗꯨꯅ ꯃꯈꯣꯏꯅ ꯉꯁꯥꯏ ꯆꯣꯡꯊꯔꯛꯈꯤꯕ ꯂꯣꯛ ꯑꯗꯨꯗ ꯆꯠꯀꯗ꯭ꯔꯥ ꯍꯥꯏꯗꯨꯅ ꯈꯟꯖꯥꯟꯅꯗꯨꯅ ꯂꯩꯔꯤꯉꯩ ꯃꯈꯣꯏꯒꯤ ꯃꯅꯥꯛ ꯇꯝꯅ ꯑꯆꯧꯕ, ꯌꯥꯝꯅ ꯆꯥꯎꯔꯕ ꯃꯩꯈꯨ ꯆꯕꯨꯜ ꯑꯃ ꯊꯣꯛꯂꯛꯈꯤ꯫ ꯍꯥꯏꯔꯤꯕ ꯆꯕꯨꯜ ꯑꯁꯦ ꯌꯥꯡꯀꯣꯛꯃꯨꯛ ꯄꯥꯛꯅ ꯉꯧꯔꯣꯛ ꯉꯧꯅ ꯈꯟꯗꯨꯅ ꯂꯩꯔꯤꯕꯅꯤ꯫ ꯃꯩꯈꯨ ꯑꯗꯨꯅ ꯈꯜꯂꯝꯕꯗꯒꯤ ꯃꯩꯈꯨ ꯑꯗꯨꯅ ꯍꯥꯏꯗꯣꯛꯈꯤꯕꯗ ꯏꯁꯤꯡꯅ ꯁꯦꯝꯕ ꯃꯤꯡꯁꯦꯜ ꯑꯃ ꯑꯣꯏꯗꯨꯅ ꯂꯩꯔꯝꯂꯦ꯫ ꯃꯇꯝ ꯑꯗꯨꯗ ꯃꯈꯣꯏꯅ ꯏꯁꯤꯡ ꯑꯗꯨꯗ ꯊꯦꯡꯂꯨꯕꯗ ꯃꯈꯨꯠ ꯑꯗꯣ ꯊꯤꯟꯖꯤꯟꯕ ꯌꯥꯔꯤ꯫ ꯃꯁꯤꯗꯒꯤꯗꯤ ꯃꯈꯣꯏꯅ ꯃꯗꯨꯗ ꯐꯥꯎꯗꯣꯛꯈꯤꯗꯕ ꯑꯣꯏꯔꯝꯒꯅꯤ ꯈꯟꯗꯨꯅ ꯃꯈꯣꯏ ꯃꯊꯪ ꯃꯊꯪ ꯆꯪꯁꯤꯟꯈꯤ꯫ ꯍꯥꯏꯕꯒ ꯇꯧꯕꯒ ꯃꯤꯡꯁꯦꯜ ꯑꯗꯨꯗ ꯍꯦꯛ ꯆꯪꯁꯤꯟꯈꯤꯕꯒ ꯃꯈꯣꯏ ꯑꯗꯣ ꯃꯈꯣꯏꯅ ꯉꯁꯥꯏ ꯂꯨꯞꯂꯛꯈꯤꯕ ꯄꯨꯈ꯭ꯔꯤ ꯑꯗꯨꯗ ꯐꯥꯎꯒꯠꯂꯛꯈꯤ꯫ ꯑꯁꯨꯝꯅ ꯊꯥꯕꯨꯡꯅ ꯃꯍꯥꯛꯀꯤ ꯄꯥꯔꯛꯀꯤ ꯂꯧꯁꯤꯡ ꯀꯌꯥ ꯄꯨꯊꯣꯛꯇꯨꯅ ꯆꯥꯎꯔꯕ ꯅꯨꯡꯒꯤ ꯃꯨꯔꯇꯤ ꯑꯗꯨꯕꯨ ꯊꯨꯒꯥꯏꯈꯤꯕ ꯑꯗꯨꯗ ꯑꯣꯖꯥꯁꯤꯡ ꯑꯗꯨꯅ ꯃꯍꯥꯛꯄꯨ ꯍꯟꯅ ꯍꯟꯅ ꯊꯥꯒꯠꯅꯈꯤ꯫ ꯑꯁꯨꯝꯅ ꯇꯧꯗꯨꯅ ꯃꯌꯥꯝ ꯑꯗꯣ ꯃꯥꯒꯤ ꯃꯥꯒꯤ ꯃꯐꯝ ꯂꯥꯡꯗ ꯐꯝꯗꯨꯅ ꯂꯩꯅꯈ꯭ꯔꯦ꯫ ꯑꯁꯨꯝꯅ ꯇꯧꯗꯨꯅ ꯅꯣꯡꯃ ꯅꯤꯅꯤ, ꯍꯨꯝꯅꯤ, ꯃꯔꯤꯅꯤ, ꯃꯉꯥꯅꯤꯗꯒꯤ 10ꯅꯤ ꯐꯥꯎꯕ ꯌꯧꯁꯤꯟꯈ꯭ꯔꯦ꯫ ꯍꯧꯖꯤꯛꯇꯤ ꯃꯊꯪ ꯃꯊꯪ ꯄꯨꯈ꯭ꯔꯤ ꯂꯨꯞꯂꯝꯕ ꯑꯗꯨꯁꯨ ꯂꯣꯏꯅꯃꯛ ꯂꯣꯏꯁꯤꯟꯅꯔꯦ꯫ ꯑꯗꯨꯕꯨ ꯑꯃꯥꯏꯕꯁꯤꯡ ꯑꯗꯨꯒꯤ ꯑꯣꯖꯥ ꯃꯀꯣꯛꯁꯤꯡ ꯑꯗꯨꯅ ꯂꯥꯎꯊꯣꯔꯛꯈꯤ, "ꯍꯧꯖꯤꯛꯇꯤ ꯁꯔꯨꯛ ꯑꯍꯥꯟꯕ, ꯑꯅꯤꯁꯨꯕ, ꯑꯍꯨꯝꯁꯨꯕ ꯄꯨꯝꯅꯃꯛ ꯂꯨꯞꯄ ꯂꯣꯏꯔꯦ꯫ ꯅꯈꯣꯏꯒꯤ ꯅꯍꯩꯒꯤ ꯕꯤꯗ꯭ꯌꯥ ꯄꯨꯝꯅꯃꯛ ꯆꯥꯡꯌꯦꯡ ꯇꯧꯕ ꯂꯣꯏꯔꯦ꯫ ꯑꯗꯨꯒ ꯃꯇꯧ ꯀꯔꯝꯅ ꯑꯩꯈꯣꯏꯅ ꯄꯥꯡꯒꯜꯂꯕ ꯂꯥꯏꯁꯤꯡꯕꯨ ꯊꯦꯡꯅꯒꯅꯤ ꯍꯥꯏꯕꯗꯨꯁꯨ ꯅꯈꯣꯏꯅ ꯈꯪꯂꯦ꯫ ꯅꯈꯣꯏꯒꯤ ꯅꯍꯩ ꯑꯩꯈꯣꯏ ꯂꯣꯏꯅꯃꯛ ꯈꯪꯂꯦ, ꯎꯔꯦ꯫ ꯑꯗꯨꯕꯨ ꯅꯈꯣꯏ ꯈꯔꯗꯤ ꯋꯥꯠꯂꯤ꯫ ꯑꯗꯨꯕꯨ ꯍꯧꯖꯤꯛꯇꯤ ꯇꯞꯅ ꯇꯞꯅ ꯂꯣꯏꯅꯃꯛ ꯍꯩꯒꯠꯂꯛꯂꯒꯅꯤ꯫ ꯑꯗꯨꯗꯤ ꯐꯔꯦ, ꯅꯈꯣꯏ ꯅꯌꯨꯝ ꯅꯌꯨꯝꯗ ꯍꯟꯅꯔꯣ꯫" ꯑꯁꯨꯝꯅ ꯍꯥꯏꯔꯛꯄꯗꯨꯗ ꯊꯥꯕꯨꯡꯅ ꯑꯣꯖꯥ ꯃꯀꯣꯛ ꯑꯗꯨꯒꯤ ꯃꯅꯥꯛꯇ ꯆꯪꯁꯤꯟꯗꯨꯅ, "ꯑꯣꯖꯥ, ꯑꯩ ꯃꯔꯤꯁꯨꯕ ꯑꯃꯗꯤ ꯃꯉꯥꯁꯨꯕꯗ ꯂꯨꯞꯆꯒꯦ꯫" ꯑꯁꯨꯝꯅ ꯍꯥꯏꯔꯛꯄꯗꯨꯗ ꯑꯣꯖꯥ ꯑꯗꯨꯅ ꯌꯥꯝꯅ ꯉꯛꯅ ꯊꯥꯕꯨꯡꯗ ꯌꯦꯡꯊꯔꯛꯏ, ꯑꯗꯨꯒ ꯃꯍꯥꯛꯄꯨ ꯍꯧꯒꯠꯄꯤꯔꯤ꯫ ꯃꯇꯝ ꯑꯗꯨꯗ ꯑꯣꯖꯥ ꯑꯗꯨꯅ ꯊꯥꯕꯨꯡꯒꯤ ꯃꯄꯥꯕꯨꯡꯗ ꯌꯦꯡꯉꯛꯏ꯫ ꯊꯥꯕꯨꯡꯒꯤ ꯃꯄꯥꯕꯨꯡꯁꯨ ꯇꯨꯃꯤꯟꯅ ꯀꯔꯤ ꯈꯨꯝꯒꯗꯕꯅꯣ ꯈꯪꯗꯅ ꯂꯩꯔꯤ꯫ ꯃꯇꯝ ꯑꯗꯨꯗ ꯑꯣꯖꯥ ꯑꯗꯨꯅ, "ꯍꯥꯏ, ꯅꯪꯕꯨ ꯃꯔꯤꯁꯨꯕ ꯑꯃꯗꯤ ꯃꯉꯥꯁꯨꯕ ꯄꯨꯈ꯭ꯔꯤ ꯑꯁꯤꯒꯤ ꯃꯔꯝꯗ ꯈꯪꯂꯕ꯭ꯔꯣ?" "ꯍꯣꯏ ꯑꯣꯖꯥ, ꯑꯩ ꯈꯪꯖꯔꯦ꯫ ꯃꯔꯤꯁꯨꯕ ꯑꯃꯗꯤ ꯃꯉꯥꯁꯨꯕꯗ ꯂꯨꯞꯈꯤꯕ ꯃꯤ ꯑꯃꯠꯇ ꯉꯁꯤ ꯐꯥꯎꯕꯗ ꯍꯜꯂꯛꯈꯤꯗꯦ ꯍꯥꯏꯕ ꯑꯩ ꯈꯪꯖꯩ꯫" "ꯑꯗꯨ ꯈꯪꯂꯒ ꯀꯔꯤꯒꯤ ꯅꯪꯅ ꯂꯨꯞꯅꯤꯡꯉꯤꯕꯅꯣ?" "ꯑꯗꯨꯕꯨ ꯑꯣꯖꯥ, ꯑꯩ ꯑꯃꯨꯛꯇꯪꯗꯤ ꯆꯥꯡ ꯌꯦꯡꯅꯤꯡꯏ꯫" "ꯄꯨꯈ꯭ꯔꯤ ꯑꯁꯤꯗ ꯂꯨꯞꯆꯒꯦ ꯍꯥꯏꯗꯨꯅ ꯍꯥꯏꯔꯛꯄ ꯃꯤꯁꯤꯡꯗ ꯑꯩꯈꯣꯏꯅ ꯊꯤꯡꯂꯨꯕ ꯍꯥꯏꯕꯁꯦ ꯃꯗꯨ ꯌꯥꯝꯅ ꯐꯠꯇꯕ ꯊꯕꯛꯅꯤ꯫ ꯌꯥꯁꯨ ꯌꯥꯗꯦ꯫ ꯃꯔꯝ ꯑꯗꯨꯅ ꯑꯩꯈꯣꯏꯅ ꯅꯪꯕꯨꯗꯤ ꯂꯨꯞꯍꯟꯒꯅꯤ, ꯑꯗꯨꯕꯨ ꯈꯔ ꯆꯦꯛꯁꯤꯜꯂꯨ꯫ ꯍꯥꯏ, ꯅꯇꯣꯝꯇꯔꯣ?" "ꯑꯩ ꯏꯇꯣꯝꯇꯅꯤ꯫" ꯑꯁꯨꯝꯅ ꯍꯥꯏꯔꯛꯄꯗꯨꯗ ꯌꯥꯏꯇꯣꯡ, ꯀꯩꯈꯥꯂꯥꯡꯕ ꯑꯃꯗꯤ ꯕꯣꯝꯕꯤꯁꯅꯥ ꯃꯈꯣꯏꯁꯨ ꯆꯪꯁꯤꯜꯂꯛꯏ꯫ ꯑꯁꯨꯝꯅ ꯃꯈꯣꯏ ꯑꯍꯨꯝꯗ ꯅꯠꯇꯅ ꯃꯈꯣꯏ ꯈꯔ ꯑꯃꯁꯨ ꯆꯪꯁꯤꯜꯂꯛꯏ꯫ ꯃꯇꯝ ꯑꯗꯨꯗ ꯑꯣꯖꯥ ꯃꯀꯣꯛ ꯑꯗꯨꯅ, "ꯊꯧꯅꯥ ꯐꯕ ꯅꯈꯣꯏ ꯈꯔ ꯌꯥꯎꯔꯝꯕꯁꯦ ꯑꯩꯈꯣꯏꯒꯤꯗꯤ ꯌꯥꯝꯅ ꯂꯥꯏꯕꯛ ꯐꯕꯅꯤ꯫ ꯐꯔꯦ, ꯑꯗꯨ ꯑꯣꯏꯕ ꯇꯥꯔꯒꯗꯤ ꯉꯁꯤꯒꯤꯗꯤ ꯂꯣꯏꯁꯤꯜꯂꯁꯤ, ꯑꯗꯨꯒ ꯍꯌꯦꯡ ꯑꯌꯨꯛꯇ ꯑꯣꯏꯅ ꯂꯨꯞꯀꯗꯕꯅꯤꯀꯣ꯫ ꯉꯁꯤꯒꯤꯗꯤ ꯅꯈꯣꯏ ꯄꯣꯊꯥꯅꯔꯣ꯫" ꯑꯁꯨꯝꯅ ꯍꯥꯏꯔꯝꯂꯒ ꯑꯣꯖꯥꯗꯣ ꯃꯍꯥꯛꯀꯤ ꯇꯨꯝꯐꯝꯗ, ꯃꯍꯥꯛꯀꯤ ꯂꯩꯐꯝꯗ ꯆꯠꯈ꯭ꯔꯦ꯫ ꯋꯥꯔꯤ ꯑꯁꯤꯒꯤ ꯑꯍꯨꯝꯁꯨꯕ ꯇꯥꯡꯀꯛ ꯃꯇꯥꯡ ꯑꯁꯤꯗ ꯂꯣꯏꯁꯤꯟꯖꯔꯤ꯫ ꯃꯊꯪꯒꯤ ꯇꯥꯡꯀꯛꯇꯅ ꯀꯔꯤ ꯀꯝꯗꯧꯔꯛꯄꯒꯦ ꯍꯥꯏꯕꯗꯨ ꯃꯌꯥꯝ ꯄꯨꯟꯅ ꯑꯃꯨꯛ ꯉꯥꯏꯃꯤꯟꯅꯔꯁꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫